ꯃꯇꯝ ꯑꯃꯗ ꯌꯥꯝꯅ ꯄꯤꯛꯄ ꯈꯨꯡꯒꯪ ꯑꯃꯗ ꯌꯥꯝꯅ ꯂꯥꯏꯔꯕ ꯃꯇꯩ ꯃꯅꯥꯎ ꯑꯃꯈꯛ ꯂꯩꯔꯝꯃꯤ꯫ ꯃꯃꯤꯡꯅ ꯇꯣꯝꯕ ꯑꯃꯁꯨꯡ ꯀꯕꯣꯛꯂꯩ ꯀꯧꯔꯝꯃꯤ꯫ ꯂꯥꯏꯔꯖꯔꯕꯁꯨ ꯃꯇꯩ ꯃꯅꯥꯎ ꯑꯅꯤ ꯑꯁꯤ ꯌꯥꯝꯅꯗꯤ ꯅꯨꯡꯁꯤꯅꯔꯝꯃꯤ꯫ ꯂꯥꯏꯕꯛ ꯊꯤꯕꯗꯤ ꯃꯈꯣꯏ ꯑꯅꯤꯒꯤ ꯃꯆꯥ ꯑꯃꯠꯇꯗꯤ ꯂꯩꯔꯝꯗꯦ꯫ ꯃꯌꯨꯝ ꯊꯦꯡꯅ ꯄꯥꯟꯕꯅ ꯃꯔꯥꯏꯕꯛ ꯊꯤꯔꯝꯃꯤ꯫ ꯅꯣꯡꯃꯗꯤ ꯏꯪꯈꯣꯜꯗ ꯃꯅꯥ ꯃꯁꯤꯡ ꯊꯥꯗꯨꯅ ꯏꯪꯈꯣꯜ ꯑꯗꯨꯗꯒꯤ ꯃꯅꯥ ꯃꯁꯤꯡꯁꯤꯡ ꯑꯗꯨ ꯍꯦꯛꯂꯒ ꯀꯩꯊꯦꯜꯗ ꯌꯣꯟꯖꯔꯝꯃꯤ꯫ ꯅꯣꯡꯃꯒꯤ ꯅꯨꯃꯤꯠ ꯑꯃꯗꯅꯤ ꯀꯕꯣꯛꯂꯩ ꯑꯗꯨ ꯏꯪꯈꯣꯜꯗꯒꯤ ꯈꯥꯃꯦꯟ ꯑꯁꯤꯟꯕ ꯈꯔ ꯍꯦꯛꯂꯗꯨꯅ ꯌꯣꯟꯅꯅꯕꯒꯤꯗꯃꯛ ꯁꯦꯝ ꯁꯥꯔꯝꯃꯤ꯫ ꯇꯣꯝꯕꯅ ꯏꯪꯈꯣꯜ ꯑꯗꯨ ꯑꯂꯨ ꯈꯔ ꯊꯥꯖꯤꯟꯅꯕ ꯍꯥꯏꯗꯨꯅ ꯌꯣꯝꯄꯥꯛ ꯇꯧꯔꯝꯃꯤ꯫ ꯀꯕꯣꯛꯂꯩ ꯃꯈꯨꯠꯇ ꯇꯟꯈꯔ ꯄꯨꯔꯛꯂꯒ "ꯁꯦ, ꯃꯁꯤ ꯈꯔ ꯆꯥꯁꯤꯜꯂꯨ, ꯋꯥꯔꯅꯤ꯫ ꯉꯁꯥꯏ ꯑꯌꯨꯛꯇꯒꯤꯅꯤ, ꯑꯔꯥꯝ ꯈꯧꯔꯥꯡꯕꯒ ꯑꯃꯠꯇ ꯄꯣꯛꯇ꯭ꯔꯕ꯭ꯔꯣ? ꯀꯔꯤꯝꯇꯒ ꯍꯥꯏꯔꯛꯇꯦ, ꯊꯕꯛꯇꯃꯛ ꯁꯨꯗꯨꯅꯇ ꯂꯩ." ꯇꯣꯝꯕ ꯃꯣꯃꯣꯟ ꯅꯣꯛꯂꯒ "ꯐꯩꯗꯣꯝꯁꯤꯃꯇꯪ ꯂꯣꯏꯁꯤꯜꯂꯒ ꯆꯪꯂꯛꯂꯒꯦ ꯇꯧꯕꯅꯤꯗ꯫ ꯁꯦ, ꯑꯩ ꯏꯟꯕꯤꯔꯛꯀꯦ, ꯅꯁꯥꯒꯗꯣ ꯁꯣꯛꯄ ꯇꯥꯔꯦ." ꯑꯁꯤ ꯍꯥꯏꯅ ꯇꯣꯝꯕꯅ ꯊꯕꯛ ꯁꯨꯅ ꯁꯨꯅ ꯀꯕꯣꯛꯂꯩꯅ ꯅꯨꯡꯁꯤꯅ ꯇꯣꯝꯕꯗ ꯇꯟ ꯏꯟꯕꯤꯔꯝꯃꯤ꯫ ꯃꯈꯣꯏ ꯑꯅꯤꯒꯤ ꯅꯨꯡꯁꯤꯅꯕ ꯃꯇꯧ ꯑꯗꯨꯗ ꯂꯥꯏꯔꯩꯄꯥꯛꯇꯒꯤ ꯂꯥꯏꯌꯥꯝꯁꯤꯡꯁꯨ ꯍꯔꯥꯎꯅ ꯁ꯭ꯋꯔꯒ ꯃꯊꯛꯇꯒꯤ ꯌꯦꯡꯊꯔꯛꯂꯝꯃꯤ꯫ ꯅꯨꯃꯤꯗꯥꯡꯒꯤ ꯃꯇꯝꯅꯤ꯫ ꯇꯣꯝꯕ ꯃꯁꯥ ꯑꯗꯨ ꯁꯦꯡꯗꯣꯛꯂꯕ ꯃꯇꯨꯡꯗ ꯆꯥꯛꯈꯨꯝꯂꯣꯝꯗ ꯆꯪꯂꯛꯂꯝꯃꯤ꯫ "ꯍꯩꯃꯥ, ꯀꯔꯝ ꯀꯥꯟꯗ ꯍꯟꯖꯤꯟꯕꯤꯔꯛꯂꯤꯅꯣ? ꯑꯩꯗꯤ ꯑꯝꯇ ꯎꯖꯍꯧꯗ꯭ꯔꯦ." "ꯑꯩꯕꯨ ꯃꯅꯤꯡꯂꯣꯝꯗ ꯉꯁꯥꯏꯗꯒꯤ ꯏꯔꯨꯖꯔꯤꯕ, ꯑꯗꯨꯕꯨ ꯎꯗ꯭ꯔꯕꯁꯨ ꯃꯈꯣꯜ ꯐꯥꯎꯗꯤ ꯇꯥꯔꯝꯒꯅꯤꯗꯅ." "ꯏꯍꯦ, ꯑꯩꯗꯤ ꯍꯨꯏ ꯍꯧꯗꯣꯡ ꯆꯠꯂꯤꯕꯣꯏ ꯅꯤꯡꯂꯨꯔꯦ." ꯇꯣꯝꯕ ꯁꯣꯔ ꯁꯥꯡꯅ ꯍꯣꯟꯇꯣꯛꯂꯒ "ꯑꯩ ꯆꯥꯛ ꯌꯥꯝꯅ ꯂꯥꯝꯃꯦ, ꯀꯔꯤ ꯏꯟꯁꯥꯡꯕꯨ ꯊꯣꯡꯒꯦꯅꯦ?" "ꯉꯁꯤꯗꯤ ꯈꯨꯔꯥꯏ ꯏꯕꯣꯝꯆꯥꯗꯣ ꯂꯥꯛꯂꯝꯃꯤ, ꯈꯥꯃꯦꯟ ꯑꯁꯤꯟꯕ ꯈꯔꯒ ꯀꯣꯕꯤ ꯈꯔꯒ ꯂꯩꯈꯤꯕꯅꯤ꯫ ꯑꯗꯨꯗ ꯃꯥꯅꯅꯦ ꯉꯥꯈꯥ ꯈꯔ ꯌꯣꯟꯁꯤꯜꯂꯝꯂꯦ, ꯑꯗꯨꯗꯣ ꯑꯣꯏꯅ ꯊꯣꯡꯉꯤ." "ꯏꯍꯦ, ꯑꯣꯟꯊꯣꯛꯅꯁꯨ ꯀꯨꯏꯔꯦꯗ ꯆꯥꯗꯕ꯫ ꯍꯥꯏ ꯃꯃꯥ, ꯉꯁꯤꯗꯤꯅꯦ ꯆꯥꯛꯇꯣ ꯄꯨꯈꯝ ꯄꯤꯛ ꯊꯟꯅ ꯍꯥꯞꯂꯛꯎꯀꯣ." ꯑꯁꯤ ꯍꯥꯏꯗꯨꯅ ꯑꯅꯤꯗꯨ ꯍꯔꯥꯎꯅ ꯅꯣꯛꯃꯤꯟꯅꯖꯔꯝꯃꯤ꯫ ꯃꯊꯪꯒꯤ ꯅꯨꯃꯤꯠꯇꯅꯤ꯫ ꯑꯌꯨꯛ ꯉꯟꯅ ꯍꯧꯒꯠꯇꯨꯅ ꯏꯪꯈꯣꯜꯗꯒꯤ ꯃꯅꯥ ꯃꯁꯤꯡ ꯈꯔ ꯍꯦꯛꯂꯗꯨꯅ ꯀꯩꯊꯦꯜꯗ ꯄꯨꯅꯅꯕꯒꯤ ꯁꯦꯝ ꯁꯥꯔꯝꯃꯤ꯫ ꯇꯣꯝꯕꯅ "ꯍꯥꯏ ꯃꯃꯥ, ꯅꯪꯕꯨ ꯍꯧꯖꯤꯛ ꯐꯥꯎꯕ ꯂꯣꯏꯗ꯭ꯔꯤꯕꯔꯣ? ꯄꯨꯡꯁꯦ ꯑꯥ ꯌꯧꯈ꯭ꯔꯦꯅꯦꯍꯦ ꯅꯪꯕꯣ." "ꯍꯣ, ꯂꯣꯏꯔꯦ." ꯑꯁꯤ ꯍꯥꯏꯗꯨꯅ ꯃꯅꯥ ꯃꯁꯤꯡꯁꯤꯡ ꯑꯗꯨꯕꯨ ꯀꯣꯛꯊꯛꯇ ꯈꯔ ꯄꯨ, ꯃꯈꯨꯠꯇ ꯈꯔ ꯌꯥꯟ ꯇꯧꯗꯨꯅ ꯀꯩꯊꯦꯜ ꯇꯝꯅ ꯄꯨꯔꯛꯂꯝꯃꯤ꯫ ꯇꯣꯝꯕ ꯀꯩꯊꯦꯜ ꯑꯗꯨꯒꯤ ꯑꯀꯣꯏꯕꯁꯤꯡ ꯑꯗꯨꯕꯨ ꯀꯨꯞꯅ ꯌꯦꯡꯂꯒ "ꯀꯔꯤꯅꯣ ꯉꯁꯤꯗꯤ ꯃꯤꯗꯤ ꯂꯥꯏꯔꯗꯅ ꯖꯤꯕ ꯄꯥꯟꯕ ꯍꯥꯏꯕꯗꯨꯃ ꯑꯃꯠꯇꯕꯨ ꯎꯗꯦꯅꯦꯍꯦ. ꯑꯁ, ꯑꯗꯨꯗꯤ ꯃꯣꯏ ꯄꯥꯕꯨꯡ, ꯄꯣꯠ ꯆꯩꯁꯤꯡ ꯑꯁꯤꯗꯤ ꯍꯦꯛꯂꯨꯕ ꯀꯧꯕꯅꯤꯅ ꯂꯣꯏꯅ ꯃꯥꯡꯈ꯭ꯔꯅꯤ, ꯄꯠꯁꯤꯟꯈ꯭ꯔꯅꯤ, ꯀꯝꯗꯧꯕ? ꯉꯥꯏꯍꯥꯛ ꯐꯝꯂꯒ ꯌꯦꯡꯉꯁꯤ. ꯃꯤ ꯂꯥꯛꯇ꯭ꯔꯒꯅ ꯌꯨꯝꯂꯛ ꯆꯪꯗꯨꯅ ꯌꯣꯟꯕ ꯆꯠꯄ ꯇꯥꯕꯅꯤ." ꯑꯁꯤ ꯍꯥꯏꯅꯗꯨꯅ ꯄꯣꯠ ꯆꯩꯁꯤꯡ ꯑꯗꯨ ꯐꯖꯅ ꯊꯥꯗꯨꯅ ꯌꯣꯟꯕ ꯍꯧꯔꯝꯃꯤ꯫ ꯑꯗꯨꯕꯨ ꯂꯥꯏꯕꯛ ꯊꯤꯕꯗꯤ ꯃꯐꯝ ꯑꯗꯨꯗ ꯀꯅꯥꯁꯨ ꯂꯥꯛꯄ ꯎꯔꯝꯗꯦ꯫ ꯃꯇꯧ ꯑꯗꯨꯗ ꯎꯄꯥꯏ ꯂꯩꯇ꯭ꯔꯗꯨꯅ ꯑꯅꯤꯗꯨ ꯄꯣꯠ ꯆꯩꯁꯤꯡ ꯑꯗꯨ ꯂꯣꯏꯁꯤꯜꯂꯒ ꯃꯀꯣꯛꯊꯛꯇ ꯊꯥꯡꯒꯠꯂꯒ ꯌꯨꯝꯂꯛꯇ ꯄꯣꯠ ꯆꯩꯁꯤꯡ ꯑꯗꯨ ꯌꯣꯟꯕ ꯆꯠꯂꯝꯃꯤ꯫ ꯑꯁꯨꯝꯅ ꯌꯨꯝꯂꯛ ꯐꯥꯎꯗꯨꯅ ꯑꯦꯟꯁꯥꯡꯁꯤꯡ ꯑꯗꯨ ꯌꯣꯜꯂꯝꯃꯤ꯫ ꯄꯣꯠ ꯆꯩ ꯑꯗꯨ ꯑꯅꯝꯕꯅ ꯌꯣꯟꯕ ꯂꯣꯏꯔꯛꯄ ꯑꯗꯨ ꯎꯕꯗ ꯃꯇꯩ ꯃꯅꯥꯎ ꯑꯅꯤꯗꯨ ꯌꯥꯝꯅ ꯍꯔꯥꯎꯖꯔꯝꯃꯤ꯫ ꯀꯕꯣꯛꯂꯩꯅ "ꯃꯣꯏ ꯄꯥꯕꯨꯡ, ꯋꯥꯔꯦ ꯇꯣꯛꯑꯁꯤꯗ. ꯑꯔꯦꯝꯕ ꯈꯔꯁꯤꯗꯤ ꯑꯩꯈꯣꯏꯒꯤ ꯆꯥꯅꯅꯕ ꯑꯗꯨꯝ ꯊꯝꯂꯁꯤ." "ꯅꯪꯕꯨ ꯆꯠꯄ ꯋꯥꯔꯕ꯭ꯔꯅꯦꯍꯦ? ꯌꯣꯟꯅꯤꯅ ꯂꯥꯛꯂꯕꯗꯤ ꯂꯣꯏꯅꯃꯛ ꯌꯣꯟꯊꯣꯛꯂꯝꯕꯅ ꯐꯠꯇ꯭ꯔꯣ? ꯑꯩꯈꯣꯏꯒꯤ ꯆꯥꯅꯅꯕꯗꯤ ꯀꯣꯟꯅ ꯑꯃꯨꯛ ꯏꯪꯈꯣꯜꯗꯒꯤ ꯍꯦꯛꯂꯕꯁꯨ ꯌꯥꯏꯅꯦ ꯅꯪꯕꯣ." ꯑꯁꯨꯝꯅ ꯉꯥꯡꯅꯔꯤꯉꯩ ꯇꯟꯖꯥ ꯑꯗꯨꯗ ꯈꯪꯍꯧꯗꯅ ꯍꯅꯨꯕ ꯑꯃꯈꯛ ꯍꯛꯆꯥꯡ ꯏꯃꯣꯠ ꯃꯣꯠ, ꯃꯐꯤ ꯃꯔꯣꯜ ꯏꯁꯦ ꯁꯦꯒꯥꯏ, ꯑꯃꯣꯠꯄ ꯈꯥꯎ ꯑꯃꯁꯨ ꯌꯥꯟꯕ ꯅꯨꯄꯥ ꯑꯃꯅ "ꯏꯕꯨꯡꯉꯣ, ꯅꯈꯣꯏꯅ ꯄꯣꯂꯥꯡꯗ ꯄꯨꯔꯤꯕꯗꯨꯕꯨ ꯀꯔꯤꯅꯣ?" ꯇꯣꯝꯕ ꯑꯃꯁꯨꯡ ꯀꯕꯣꯛꯂꯩꯅ ꯄꯣꯂꯥꯡ ꯑꯗꯨꯕꯨ ꯂꯩꯃꯥꯏꯗ ꯊꯝꯂꯗꯨꯅ ꯍꯅꯨꯕ ꯑꯗꯨꯗ ꯌꯦꯡꯍꯜꯂꯝꯃꯤ꯫ ꯍꯅꯨꯕ ꯑꯗꯨꯅ "ꯑꯣꯟꯊꯣꯛꯅꯁꯨ ꯌꯦꯡꯕꯗ ꯐꯖꯈ꯭ꯔꯦꯗ. ꯅꯠꯇꯦ, ꯁꯤꯕꯨ ꯁꯦꯜ ꯀꯌꯥꯒꯤ ꯑꯣꯏꯒꯗꯧꯔꯤꯕꯅꯣꯅꯦ?" ꯀꯕꯣꯛꯂꯩꯅ ꯃꯣꯃꯣꯟ ꯅꯣꯛꯂꯒ "ꯏꯄꯥꯒꯨꯝꯕ, ꯃꯁꯤꯗꯤ ꯁꯦꯜ ꯃꯌꯦꯛ 50ꯃꯨꯛꯀꯤ ꯆꯥꯡꯗꯤ ꯑꯣꯏꯒꯅꯤ." ꯍꯅꯨꯕ ꯑꯗꯨꯅ ꯃꯍꯥꯛꯀꯤ ꯈꯥꯎ ꯑꯗꯨꯗꯒꯤ ꯁꯦꯜꯁꯤꯡ ꯑꯗꯨ ꯃꯁꯤꯡ ꯊꯤꯗꯨꯅ ꯌꯦꯡꯂꯨꯕꯗꯗꯤ 10ꯇꯃꯛ ꯌꯥꯎꯗꯨꯅ ꯂꯩꯔꯝꯗꯦ꯫ ꯃꯗꯨ ꯎꯕꯗ ꯅꯨꯡꯉꯥꯏꯇꯅ "ꯏꯕꯦꯝꯃ, ꯑꯩꯉꯣꯟꯗꯗꯤ 10ꯇꯃꯛ ꯌꯥꯎꯔꯤ. ꯑꯗꯣ ꯅꯈꯣꯏꯒꯤ ꯄꯣꯠ ꯆꯩꯁꯤꯡ ꯑꯁꯦ ꯑꯣꯟꯊꯣꯛꯅꯗꯤ ꯂꯩꯅꯤꯡꯈ꯭ꯔꯦꯗ."
ꯍꯅꯨꯕ ꯑꯗꯨꯒꯤ ꯃꯇꯧ ꯑꯗꯨꯗ ꯅꯨꯡꯉꯥꯏꯇ꯭ꯔꯗꯨꯅ ꯇꯣꯝꯕꯅ ꯍꯥꯏ ꯃꯃꯥ ꯀꯗꯥꯏ ꯅꯪꯒꯤ ꯀꯣꯕꯤꯗꯨ ꯂꯧꯊꯣꯔꯛꯂꯣ ꯈꯥꯃꯦꯟ ꯑꯁꯤꯟꯕ ꯑꯁꯤꯒ ꯄꯨꯟꯅ ꯏꯄꯥꯒꯨꯝꯂꯕ ꯑꯁꯤꯗ ꯈꯨꯗꯣꯜ ꯑꯣꯏꯅ ꯇꯝꯊꯣꯛꯂꯁꯤ ꯋꯥꯗꯨꯗ ꯀꯕꯣꯛꯂꯩꯁꯨ ꯍꯔꯥꯎ ꯍꯔꯥꯎ ꯌꯥꯔꯛꯂꯗꯨꯅ ꯄꯨꯝꯅꯃꯛ ꯍꯅꯨꯕ ꯑꯗꯨꯗ ꯄꯤꯔꯝꯃꯤ ꯍꯅꯨꯕ ꯑꯗꯨꯅ ꯍꯔꯥꯎꯅ ꯏꯕꯨꯡꯉꯣ 이베마 너코이 아니기 북젤세 온통나수 싸우크레다 아도 셀 khara asidi lawshiludana ipagi dum thamjinjaro khudoloina tamthoklabani hanuba aduna mahaki khawa dudagi karigumba maru khara lawthoklami aduga tombada sinarami maru adubu munna yenglaga tombana ngakna ipagumlaba masigi maru asibu kari oirabanu mubusu aduki matik mui matum sudai amukta bhawa ukhidri mado khongdum pambini nakoigi inkhwalgi jaga amada pali khajinduna thajil araiba pambi nate maduna ne nakoi anibu anobo punsi ama pokhanbaga managa dawribani phare phare aisu chalage thengkhrani asi haiduna hanuba ado adumak chatkhirami tomba amusung kaboklei ado mayum tamna halaklami hanuba adugi wahai aduna chalamliba paukhong adubu kari oiraba jano haiduna khanbada ani ado tuminungduna leirami moi pabo ngasai hanuba aduna hairamliba aduga chapmanan khongdrumase hana mukta thajilurase aduga chak adu chathokrase asi haiduna ani aduna khongdrum adubu jaga amada ningthina thabirami aduga koiba aduda pali khajalami thabak adu loibada waraduna chak amuk thiduna chathoklami asumna numituma haukhre mathangi numitani kaboklai ayunganta haugatuna machin maya sengtoklaba matungda ingkholda ising chaibirami ising chaina chaina ngarang tharamba khongdrum pambi adu khangning ningsinglaktuna yengba lakdami adubu angakpani ngarangda tharamba khongdrum pambi adu mari chatuna khongdrum pangadabagi lei satuna leirami matawadu ubada kaboklai thuna yangnamak chenduna tombada tamjarami matai manau ani changduna khongdrum pambi adugi angakpa matawadubu yengjarami tombana pambi asigi machu asdi yengu mama sangtrage hek sangine he aduga manadi amtabu panba ude mari damak chadaga lei saliba sini moi pabo masi chaba yabadi oiramgadabu mande mathangi numitani ngasidi yengduba matamda pambi adu sana machu onduna leirami aduga unsa machugi khongdrum amaso piktakna panba haurami nongma nongmagi asum asum angakpana thallaba matai manau ani adu pambi adu tabu yengjabana mathwai lupjarami numidangi matamni tombana mama aikhoina thengnakiba hanuba ado soidana maki mitrang haiba oiramba tai kaboklai sumunna khallaba matungda hoine natrabadi masigi pambi ase achamba miyoinadi khari supiba ngamloi asumna wari sanaramlaga anido adumak tumthakhirami mathangi numitani pambi aduda chawra sanglaba khongdrum amakhak panba adu thengnarami madu ubada kaboklai amasung tomba adu ngakna yengnarami hai mama masidi chaba yaba natrebo yengu khongdrum ase unsa machu oirise chawna marol ama chawriba migi mawong saban bu malini he hoine masi hektalasiro kendobogi matausu uye maduna pharani ase haiduna khongdrum adubu hektatlami khongdrum adu lumba henmanbana mabani ma thangba ngamdraduna ngamda yamna wana mayum tamna pusilaklami tomba sor thabet honduna mama asigumna lumba pochaidi amuktabu thengnakhidri ngasinabu ahanbani kaboklai sor sangna hontoklaga aishuni moi babo ado masibo kamdono yongadoribano lumso ontokni lumkhri machet khaidatlaga yolasi haibro tomba ngai hak wakhal tawraga maduna phagani ado ngasigidi toklasi hayeng oina yolasi yamna ware ngasidi ai tumbu tumninglakhleda kainoda hojikta haugalakpadabu ngairi amuk tumninglakhlabro wase hairaga kaboklaisu hakam chalaklami matawaduda tomba noklaga aingondadi hairi
ꯅꯪꯁꯨ ꯍꯀꯥꯝꯗꯤ ꯑꯣꯟꯊꯣꯛꯅꯕ ꯂꯥꯎꯅ ꯆꯟꯈ꯭ꯔꯦ ꯀꯥꯟꯅꯗꯦ ꯅꯪ ꯋꯥ ꯉꯥꯡꯗꯅ ꯂꯩꯍꯧꯔꯣꯀꯣ ꯑꯩꯗꯤ ꯆꯥꯛ ꯑꯃꯠꯇ ꯆꯥꯅꯤꯡꯗ꯭ꯔꯦ ꯇꯨꯝꯅꯤꯡꯕꯅ ꯂꯣꯏꯔꯦ ꯇꯨꯝꯊꯣꯛꯂꯨꯔꯅꯤꯀꯣ ꯀꯕꯣꯛꯂꯩꯁꯨ ꯇꯨꯝꯅꯤꯡꯕꯅ ꯍꯦꯟꯃꯟꯕꯗꯒꯤ ꯐꯃꯨꯡ ꯆꯪꯗꯨꯅ ꯑꯗꯨꯃꯛ ꯇꯨꯝꯊꯈ꯭ꯔꯦ ꯃꯈꯣꯏ ꯑꯅꯤꯅ ꯑꯁꯨꯝꯅ ꯇꯧꯔꯤꯕꯒꯤ ꯃꯔꯝꯗꯤ ꯈꯣꯡꯗ꯭ꯔꯨꯝ ꯑꯗꯨ ꯃꯤꯇ꯭ꯔꯪꯒꯤ ꯑꯣꯏꯕꯅ ꯃꯤꯇ꯭ꯔꯪꯅ ꯁꯨꯝꯈꯤꯗꯨꯅ ꯑꯔꯥꯝ ꯈꯧꯔꯥꯡꯕ ꯄꯨꯝꯕ ꯀꯣꯛꯂꯗꯨꯅ ꯇꯨꯝꯅꯤꯡꯕ ꯐꯥꯎꯍꯜꯂꯤꯕꯅꯤ ꯇꯣꯝꯕ ꯑꯃꯁꯨꯡ ꯀꯕꯣꯛꯂꯩ ꯑꯗꯨ ꯅꯥꯈꯣꯛꯄ ꯃꯈꯩ ꯑꯗꯨꯝ ꯇꯨꯝꯊꯈꯤꯔꯝꯃꯤ ꯅꯨꯃꯤꯗꯥꯡꯒꯤ ꯄꯨꯡ ꯈꯔ ꯊꯦꯡꯂꯛꯄ ꯑꯗꯨꯋꯥꯏꯗ ꯑꯅꯤꯗꯨ ꯃꯤꯀꯞ ꯊꯣꯔꯛꯂꯝꯃꯤ ꯍꯥꯏ ꯁꯤꯗꯤ ꯅꯨꯃꯤꯗꯥꯡ ꯇꯥꯔꯝꯂꯦꯗꯅ ꯍꯥꯏ ꯃꯃꯥ ꯍꯧꯒꯠꯂꯣꯅꯦ ꯄꯨꯡꯁꯦ ꯑꯥ ꯌꯧꯈ꯭ꯔꯦꯅꯦ ꯅꯪꯕꯣ ꯑꯁ ꯐꯖꯅ ꯇꯨꯝꯊꯔꯨꯔꯦꯗꯅ ꯃꯣꯏ ꯄꯥꯕꯨꯡ ꯑꯩꯗꯤ ꯆꯥꯛ ꯂꯥꯝꯕꯅ ꯂꯣꯏꯔꯦ ꯑꯩ ꯆꯥꯛ ꯈꯔ ꯍꯥꯟꯅ ꯑꯃꯨꯛꯇ ꯊꯣꯡꯂꯨꯈꯤꯒꯦ ꯑꯁꯤ ꯍꯥꯏꯗꯨꯅ ꯆꯥꯛꯈꯨꯝ ꯆꯪꯗꯨꯅ ꯃꯩ ꯊꯥꯒꯠꯄ ꯍꯧꯔꯝꯃꯤ ꯇꯣꯝꯕꯁꯨ ꯃꯃꯤꯠ ꯑꯗꯨ ꯅꯣꯏꯔꯗꯨꯅ ꯊꯣꯔꯛꯄꯗ ꯀꯥꯕꯛ ꯀꯥꯕꯛ ꯆꯠꯄ ꯍꯩꯕ ꯑꯉꯥꯡ ꯑꯃꯈꯛ ꯀꯣꯏꯆꯦꯟ ꯆꯦꯟꯗꯨꯅ ꯂꯩꯕ ꯑꯗꯨ ꯊꯦꯡꯅꯔꯝꯃꯤ ꯃꯗꯨ ꯎꯕꯗ ꯃꯃꯤꯠ ꯃꯅꯥ ꯆꯞ ꯌꯨꯡꯈꯤꯗꯨꯅ ꯊꯨꯅꯃꯛ ꯆꯦꯟꯗꯨꯅ ꯄꯥꯎ ꯄꯨꯝꯅꯃꯛ ꯀꯕꯣꯛꯂꯩꯗꯁꯨ ꯇꯝꯂꯝꯃꯤ ꯀꯕꯣꯛꯂꯩꯁꯨ ꯎꯔꯦ ꯑꯉꯥꯡ ꯑꯃꯈꯛ ꯃꯈꯣꯏꯒꯤ ꯌꯨꯝꯌꯥꯏ ꯑꯗꯨꯗ ꯀꯣꯏꯆꯦꯟ ꯆꯦꯟꯗꯨꯅ ꯂꯩꯔꯤꯕ ꯑꯗꯨ ꯑꯁꯨꯝꯅ ꯃꯤꯠꯐꯝ ꯍꯣꯡꯗ ꯌꯦꯡꯗꯨꯅ ꯂꯩꯔꯤꯉꯩ ꯇꯥꯟꯖꯥ ꯑꯗꯨꯗ ꯑꯉꯥꯡ ꯑꯗꯨꯅ ꯃꯈꯣꯏ ꯑꯅꯤꯕꯨ ꯎꯖꯕꯃꯛꯇꯗ ꯃꯃꯥ ꯄꯄꯥ ꯍꯥꯏꯗꯨꯅ ꯀꯧꯔꯗꯨꯅ ꯆꯦꯟꯁꯤꯜꯂꯛꯂꯝꯃꯤ ꯃꯃꯥ ꯑꯃꯒꯤ ꯃꯤꯡꯊꯣꯜ ꯐꯪꯗ꯭ꯔꯕ ꯑꯃꯁꯨꯡ ꯃꯄꯥ ꯑꯃꯒꯤ ꯃꯤꯡꯊꯣꯜ ꯐꯪꯗ꯭ꯔꯕ ꯀꯕꯣꯛꯂꯩ ꯑꯃꯁꯨꯡ ꯇꯣꯝꯕ ꯑꯗꯨ ꯈꯪꯍꯧꯗꯅ ꯃꯄꯤ ꯁꯤꯟꯊꯔꯛꯂꯝꯃꯤ ꯑꯗꯨꯒ ꯑꯉꯥꯡ ꯑꯗꯨꯕꯨ ꯆꯦꯠꯅ ꯀꯣꯟꯁꯤꯟꯖꯔꯝꯃꯤ ꯑꯉꯥꯡ ꯑꯗꯨꯅ ꯃꯔꯣꯜ ꯁꯨꯕꯣꯏ ꯁꯨꯗꯕꯣꯏ ꯃꯃꯥ ꯑꯩ ꯆꯥꯛ ꯌꯥꯝ ꯂꯥꯝꯃꯤ ꯂꯥꯎ ꯂꯥꯎ ꯃꯃꯥꯅꯅꯦ ꯏꯆꯥꯒꯤ ꯑꯍꯥꯎꯕ ꯁꯪꯒꯣꯝ ꯁꯦꯝꯕꯤꯅꯤ ꯑꯉꯥꯡ ꯑꯗꯨꯅ ꯍꯔꯥꯎꯅ ꯑꯁ ꯌꯥꯝ ꯍꯥꯎꯅꯤꯌꯦ ꯂꯥꯛꯑꯣ ꯃꯃꯥ ꯁꯦꯝꯕꯤꯌꯣ ꯑꯉꯥꯡ ꯑꯗꯨꯒꯤ ꯃꯇꯧ ꯑꯗꯨ ꯌꯦꯡꯖꯔꯒ ꯇꯣꯝꯕ ꯑꯃꯁꯨꯡ ꯀꯕꯣꯛꯂꯩꯗꯤ ꯅꯨꯡꯁꯤꯕꯅ ꯄꯥꯊꯣꯛꯂꯝꯃꯤ ꯁꯪꯒꯣꯝ ꯑꯗꯨ ꯑꯉꯥꯡ ꯑꯗꯨꯅ ꯑꯣꯛꯇ꯭ꯔꯤꯕ ꯐꯥꯎꯕ ꯄꯤꯊꯛꯂꯝꯃꯤ ꯏꯆꯥꯕꯨ ꯀꯅꯥꯒꯤ ꯃꯆꯥꯅꯣꯅꯦ ꯃꯐꯝ ꯑꯁꯤꯗ ꯀꯝꯗꯧꯅ ꯂꯥꯛꯂꯤꯕꯅꯣ ꯅꯪꯕꯣ ꯑꯩꯗꯤ ꯅꯣꯏꯒꯤ ꯃꯆꯥꯅꯤ ꯅꯪꯕꯨ ꯁꯤꯗ ꯅꯇꯣꯝꯇ ꯂꯥꯛꯄ꯭ꯔꯣ ꯅꯪꯒꯤ ꯌꯨꯝꯕꯨ ꯀꯗꯥꯏꯗꯅꯣ ꯅꯣꯏꯒꯤ ꯃꯃꯥ ꯕꯕꯥꯅ ꯅꯪꯕꯨ ꯊꯤꯔꯝꯂꯅꯤꯌꯦ ꯑꯉꯥꯡ ꯑꯗꯨꯅ ꯄꯦꯔꯒ ꯑꯩꯗꯤ ꯅꯕꯥꯅꯤꯒꯤ ꯅꯆꯥꯅꯦ ꯍꯥꯏꯔꯒ ꯑꯉꯥꯡꯅꯤꯅ ꯍꯪꯂꯨꯕꯗ ꯌꯥꯔꯔꯣꯏ ꯑꯁꯦꯡꯕ ꯃꯃꯥ ꯃꯄꯥꯅ ꯊꯤꯕ ꯀꯣꯟꯅ ꯂꯥꯛꯆꯔꯅꯤ ꯈꯜꯂꯗꯨꯅ ꯇꯨꯃꯤꯟ ꯂꯩꯔꯝꯃꯤ ꯃꯃꯥ ꯑꯩ ꯇꯨꯝꯅꯤꯡꯉꯦ ꯑꯩ ꯁꯨꯝꯕꯤꯌꯣ ꯍꯣꯏ ꯂꯥꯛꯑꯣ ꯂꯥꯛꯑꯣ ꯑꯁꯤ ꯍꯥꯏꯗꯨꯅ ꯆꯪꯈꯤꯔꯝꯃꯤ ꯇꯣꯝꯕ ꯊꯣꯡꯂꯤꯕ ꯊꯧꯗꯣꯛ ꯑꯁꯤ ꯄꯨꯡꯉꯛ ꯉꯛꯂꯗꯨꯅ ꯀꯕꯣꯛꯂꯩꯅ ꯊꯣꯡꯕ ꯍꯧꯔꯝꯂꯕ ꯆꯥꯛ ꯑꯗꯨꯕꯨ ꯃꯍꯥꯛꯅ ꯑꯃꯨꯛ ꯁꯦꯟꯅꯔꯝꯃꯤ ꯇꯥꯟꯖꯥ ꯑꯗꯨꯗ ꯆꯥꯛꯈꯨꯝꯗ ꯊꯝꯂꯝꯕ ꯑꯆꯧꯕ ꯈꯣꯡꯗ꯭ꯔꯨꯝ ꯑꯗꯨ ꯃꯌꯥꯏ ꯇꯪꯈꯥꯏ ꯈꯥꯏꯗꯣꯛꯇꯨꯅ ꯇꯪꯈꯥꯏ ꯇꯥꯕ ꯑꯗꯨꯕꯨ ꯎꯔꯝꯃꯤ ꯃꯗꯨ ꯎꯕꯗ ꯊꯤꯟꯊꯕ ꯇꯧꯗ ꯐꯠ ꯆꯪꯁꯤꯟꯗꯨꯅ ꯌꯦꯡꯂꯨꯕꯗ ꯈꯣꯡꯗ꯭ꯔꯨꯝ ꯑꯗꯨꯒꯤ ꯃꯅꯨꯡꯗ ꯀꯔꯤꯁꯨ ꯌꯥꯎꯔꯝꯗꯦ ꯃꯇꯧ ꯑꯗꯨꯗ ꯑꯃꯨꯛꯀ ꯍꯦꯟꯅ ꯉꯛꯂꯝꯃꯤ ꯑꯉꯥꯡ ꯑꯁꯤ ꯃꯁꯤꯒꯤ ꯃꯅꯨꯡꯗꯒꯤ ꯊꯣꯔꯛꯂꯤꯕ ꯖꯥꯠꯂꯥ ꯑꯁꯨꯝꯅ ꯃꯊꯪꯒꯤ ꯅꯨꯃꯤꯠꯇꯅꯤ ꯃꯆꯥ ꯀꯨꯏꯅ ꯎꯖꯗ꯭ꯔꯕ ꯃꯇꯨꯡꯗ ꯃꯆꯥꯅꯨꯄꯥ ꯑꯃ ꯂꯣꯏꯅꯕ ꯑꯗꯨꯗ ꯌꯥꯝꯅ ꯍꯔꯥꯎꯖꯔꯝꯃꯤ ꯃꯣꯏ ꯄꯥꯕꯨꯡ ꯑꯉꯥꯡ ꯑꯁꯤꯒꯤ ꯃꯃꯤꯡ ꯑꯁꯤꯕꯨ ꯀꯔꯤ ꯀꯧꯁꯤ ꯍꯥꯏꯕꯅꯣ ꯇꯣꯝꯕ ꯉꯥꯏꯍꯥꯛ ꯋꯥꯈꯜ ꯈꯜꯂꯒ ꯑꯉꯥꯡ ꯑꯁꯦ ꯃꯁꯛꯁꯨ ꯌꯥꯝꯅ ꯐꯖꯩ ꯑꯗꯨꯅ ꯑꯊꯧꯕ ꯍꯥꯏꯅ ꯀꯧꯔꯁꯤꯔꯥ ꯀꯕꯣꯛꯂꯩ ꯍꯔꯥꯎꯅ ꯃꯗꯨ ꯌꯥꯝꯅ ꯐꯖꯔꯦ ꯑꯣꯟꯊꯣꯛꯅꯁꯨ ꯅꯨꯡꯁꯤꯈ꯭ꯔꯦ ꯇꯧꯔꯤꯁꯦ ꯇꯣꯝꯕꯅ ꯍꯣ ꯑꯊꯧꯕ ꯑꯉꯥꯡ ꯑꯗꯨꯅ ꯅꯣꯛꯃꯤ ꯍꯥꯎ ꯕꯕꯥ ꯑꯣꯟꯊꯣꯛꯅ ꯅꯨꯡꯁꯤꯈ꯭ꯔꯦꯗꯀꯣ ꯏꯆꯥꯁꯤꯗꯤ ꯍꯥꯏ ꯃꯃꯥ ꯑꯉꯥꯡꯁꯦ ꯃꯕꯨꯛ ꯂꯥꯝꯂꯝꯂꯅꯤ ꯀꯔꯤꯅꯣ ꯈꯔ ꯄꯤꯖꯕꯤꯌꯨ ꯑꯩꯅꯦ ꯏꯪꯈꯣꯜꯗꯣ ꯀꯝꯗꯧꯔꯤꯒꯦ ꯑꯃꯨꯛꯇ ꯌꯦꯡꯂꯨꯈꯤꯒꯦ ꯑꯁꯤ ꯍꯥꯏꯗꯨꯅ ꯇꯣꯝꯕ ꯑꯗꯨ ꯈꯣꯡꯗ꯭ꯔꯨꯝ ꯄꯥꯝꯕꯤ ꯑꯗꯨꯒꯤ ꯃꯅꯥꯛ ꯇꯝꯅ ꯂꯥꯛꯂꯝꯃꯤ ꯑꯗꯨꯕꯨ ꯑꯉꯛꯄꯒꯤ ꯃꯇꯧꯅꯤ ꯈꯣꯡꯗ꯭ꯔꯨꯝ ꯄꯥꯝꯕꯤ ꯑꯗꯨꯒꯤ ꯃꯅꯥꯁꯤꯡ ꯑꯗꯨ ꯁꯅꯥ ꯑꯣꯏꯅ ꯄꯥꯟꯗꯨꯅ ꯂꯩꯔꯝꯂꯦ ꯃꯗꯨ ꯎꯕꯗ ꯄꯟꯊꯕ ꯇꯧꯗ ꯆꯦꯟꯁꯤꯟꯗꯨꯅ ꯑꯃ ꯍꯦꯛꯂꯝꯃꯤ ꯑꯁꯦꯡꯕ ꯁꯅꯥꯅꯤ ꯈꯪꯂꯕꯗ ꯇꯣꯝꯕꯗꯨ ꯌꯥꯝꯅ ꯍꯔꯥꯎꯖꯔꯝꯃꯤ ꯅꯨꯃꯤꯠ ꯑꯗꯨꯒꯤ ꯅꯨꯃꯤꯗꯥꯡꯗ ꯀꯕꯣꯛꯂꯩꯒꯤ ꯃꯃꯪꯗ ꯃꯍꯥꯛꯀ ꯊꯦꯡꯅꯈꯤꯕ ꯍꯅꯨꯕ ꯑꯗꯨ ꯃꯪꯂꯥꯟꯗ ꯂꯥꯛꯇꯨꯅ ꯑꯁꯨꯝꯅ ꯍꯥꯏꯔꯝꯃꯤ ꯑꯉꯥꯡ ꯅꯨꯄꯥ ꯃꯆꯥꯗꯣ ꯅꯈꯣꯏꯒꯤꯗꯃꯛ ꯈꯜꯂꯒ ꯑꯩꯍꯥꯛꯅ ꯄꯤꯕꯤꯔꯕꯅꯤ ꯃꯍꯥꯛ ꯑꯩꯅ ꯅꯈꯣꯏꯗ ꯄꯤꯈꯤꯕ ꯈꯣꯡꯗ꯭ꯔꯨꯝ ꯑꯗꯨꯗꯒꯤ ꯊꯣꯛꯂꯛꯄꯅꯤ ꯑꯉꯥꯡ ꯑꯗꯨꯒꯤ ꯃꯄꯥꯟꯗꯒꯤ ꯅꯈꯣꯏ ꯅꯨꯡꯉꯥꯏꯅ ꯂꯩꯕ ꯐꯪꯖꯔꯣ ꯑꯗꯨꯒ ꯅꯤꯡꯁꯤꯡꯒꯗꯕꯗꯤ ꯈꯣꯡꯗ꯭ꯔꯨꯝ ꯄꯥꯝꯕꯤ ꯑꯗꯣ ꯆꯦꯛꯁꯤꯟꯅ ꯉꯥꯛꯁꯦꯜꯂꯨ ꯀꯅꯥꯒꯨꯝꯕꯅ ꯍꯨꯔꯥꯟꯈꯤꯕ ꯊꯣꯛꯂꯕꯗꯤ ꯅꯈꯣꯏꯒꯤ ꯄꯨꯟꯁꯤꯗꯣ ꯍꯥꯟꯅꯒꯨꯝ ꯑꯣꯏꯔꯛꯀꯅꯤ
ꯋꯥꯁꯤ ꯍꯥꯏꯔꯝꯂꯒ ꯍꯅꯨꯕ ꯑꯗꯨꯃꯛ ꯃꯥꯡꯈꯤꯔꯝꯃꯤ꯫ ꯀꯕꯣꯛꯂꯩ ꯇꯥꯏꯕꯪ ꯃꯪꯐꯥꯎꯅꯔꯛꯂꯗꯨꯅ ꯃꯪꯗ ꯎꯔꯝꯕ ꯍꯥꯏꯔꯝꯕ ꯈꯨꯗꯤꯡꯃꯛ ꯇꯣꯝꯕꯗ ꯇꯝꯖꯔꯝꯃꯤ꯫ ꯑꯁꯨꯝꯅ ꯅꯨꯃꯤꯠ ꯑꯁꯤꯗꯒꯤ ꯃꯇꯩ ꯃꯅꯥꯎ ꯑꯅꯤ ꯑꯗꯨ ꯀꯩꯊꯦꯜꯗ ꯃꯅꯥ ꯃꯁꯤꯡꯁꯨ ꯌꯣꯟꯈꯤꯗ꯭ꯔꯦ, ꯑꯗꯨꯒ ꯑꯊꯧꯕꯁꯨ ꯃꯄꯥꯟ ꯊꯣꯛꯍꯟꯗꯕꯤ ꯊꯝꯈꯤꯔꯝꯃꯤ꯫ ꯀꯅꯥꯒꯨꯝꯕꯅ ꯎꯈ꯭ꯔꯕꯗꯤ ꯑꯉꯥꯡ ꯑꯁꯤ ꯀꯅꯥꯒꯤꯅꯣ ꯁꯣꯏꯗꯅ ꯍꯪꯂꯛꯀꯅꯤ ꯍꯥꯏꯗꯨꯅ ꯁꯅꯥꯒꯤ ꯃꯅꯥ ꯄꯥꯟꯕ ꯈꯣꯡꯗ꯭ꯔꯨꯝ ꯑꯗꯨꯒꯤ ꯃꯇꯦꯡꯅ ꯐꯖꯕ ꯌꯨꯝꯖꯥꯎ ꯑꯃꯁꯨ ꯁꯥꯔꯝꯃꯤ, ꯑꯗꯨꯒ ꯅꯣꯡꯃꯒꯤ ꯏꯅꯥꯛꯁꯨ ꯑꯁꯨꯝ ꯈꯨꯟꯕ ꯍꯦꯟꯒꯠꯂꯛꯂꯝꯃꯤ꯫ ꯑꯊꯧꯕꯁꯨ ꯆꯍꯤ 8 ꯐꯥꯔꯛꯂꯝꯃꯤ꯫ ꯃꯤꯒꯤ ꯅꯨꯡꯉꯥꯏꯕ ꯎꯔꯒ ꯀꯜꯂꯛꯄ, ꯄꯨꯛ ꯐꯠꯇꯕ, ꯂꯩꯀꯥꯏꯒꯤ ꯃꯤꯋꯥ ꯉꯥꯡꯅꯕ ꯍꯨꯔꯥꯟꯕ ꯑꯍꯨꯝ ꯑꯗꯨ ꯇꯣꯝꯕ ꯑꯃꯁꯨꯡ ꯀꯕꯣꯛꯂꯩꯒꯤ ꯅꯨꯡꯉꯥꯏꯔꯛꯄ ꯑꯗꯨꯒꯤ ꯃꯔꯝꯗ ꯋꯥꯔꯤ ꯁꯥꯅꯔꯝꯃꯤ꯫ ꯁꯥꯅꯧꯅ, "ꯏꯇꯥꯎ, ꯅꯠꯇꯦ ꯃꯈꯣꯏꯕꯨ ꯂꯥꯏꯔꯕꯗ ꯄꯠ ꯇꯠꯂꯝꯂꯤꯕ ꯅꯠꯇꯕ꯭ꯔꯥ?" ꯆꯥꯎꯕꯅ, "ꯍꯣꯏꯅꯦ, ꯑꯗꯨꯒ ꯀꯔꯝꯅ ꯑꯆꯧ ꯁꯥꯡꯂꯕ ꯌꯨꯝꯖꯥꯎ ꯑꯗꯨꯕꯨ ꯁꯥꯔꯤꯕꯅꯣ? ꯃꯄꯥꯟꯁꯨ ꯁꯨꯡꯊꯣꯛ ꯊꯣꯛꯄ ꯎꯈꯤꯗ꯭ꯔꯤꯅꯦ." ꯈꯣꯒꯦꯟꯅ, "ꯑꯗꯨꯅꯦ, ꯃꯁꯤ ꯃꯅꯨꯡꯗ ꯀꯔꯤꯅꯣ ꯈꯔꯗꯤ ꯁꯣꯏꯗꯅ ꯂꯩꯔꯝꯒꯅꯤ, ꯑꯩꯈꯣꯏ ꯄꯨꯟꯅ ꯊꯤꯒꯠꯃꯤꯟꯅꯁꯤ." ꯑꯁꯨꯝꯅ ꯑꯍꯨꯝꯗꯨ ꯋꯥꯁꯛꯅꯔꯝꯃꯤ꯫ ꯁꯣꯝꯗꯅ ꯑꯊꯧꯕ ꯑꯗꯨ ꯃꯄꯤ ꯇꯥꯕ ꯃꯈꯩ ꯁꯨꯠ ꯀꯞꯂꯒ, "ꯏꯃꯥ, ꯕꯕꯥ, ꯅꯣꯏ ꯌꯥꯝ ꯐꯠꯇꯦ. ꯏꯁꯨꯡ ꯏꯃꯥꯟꯅꯕꯁꯨ ꯀꯅꯥꯝ ꯇꯤꯟꯅꯍꯟꯗꯦ. ꯌꯨꯝꯁꯤꯗ ꯑꯇꯣꯞꯄ ꯃꯤ ꯂꯥꯛꯂꯕꯁꯨ ꯑꯩꯕꯨ ꯂꯣꯠꯁꯤꯟꯗꯨꯅ ꯊꯝꯃꯤ. ꯑꯩꯁꯨ ꯃꯔꯨꯞꯁꯤꯡꯒ ꯄꯨꯟꯗꯨꯅ ꯁꯥꯟꯅꯕꯗꯨ ꯄꯥꯝꯃꯤ." ꯑꯁꯤ ꯍꯥꯏꯗꯨꯅ ꯁꯥꯎꯅ ꯃꯍꯥꯛꯀꯤ ꯀꯥꯗ ꯆꯪꯗꯨꯅ ꯊꯣꯡ ꯂꯣꯟꯁꯤꯟꯈꯤꯔꯝꯃꯤ꯫ ꯀꯕꯣꯛꯂꯩ ꯅꯨꯡꯉꯥꯏꯇꯅ, "ꯃꯣꯏ ꯄꯥꯕꯨꯡ, ꯀꯝꯗꯧꯁꯤꯒꯦ? ꯏꯆꯥꯅ ꯍꯥꯏꯔꯤꯕꯁꯤꯁꯨ ꯆꯨꯝꯃꯤ." ꯇꯣꯝꯕ ꯁꯣꯔ ꯁꯥꯡꯅ ꯍꯣꯟꯇꯣꯛꯂꯒ, "ꯃꯈꯣꯏꯒꯨꯝꯕꯁꯤꯒꯤ ꯃꯇꯥꯡꯁꯤꯗꯅꯤ ꯆꯦꯟ ꯆꯣꯡꯗꯨꯅ ꯃꯔꯨꯞꯁꯤꯡꯒ ꯄꯨꯟꯕ ꯄꯥꯝꯖꯔꯤꯕꯁꯦ. ꯐꯔꯦ, ꯄꯨꯊꯣꯛꯄ ꯇꯥꯕꯅꯤꯗꯅ." "ꯑꯗꯨꯕꯨ ꯃꯣꯏ ꯄꯥꯕꯨꯡ, ꯂꯩꯀꯥꯏ ꯃꯤꯌꯥꯝꯁꯤꯡꯅ ꯑꯉꯥꯡ ꯑꯁꯤ ꯎꯕꯗ ꯑꯌꯣꯛꯄ ꯃꯆꯥꯅꯤ, ꯑꯄꯣꯛꯇꯕ ꯃꯆꯥꯅꯤ ꯍꯥꯏꯗꯨꯅ ꯀꯔꯦꯝꯅꯔꯛꯄ ꯃꯇꯝ ꯑꯗꯨꯗ ꯀꯔꯤꯁꯨ ꯈꯪꯖꯗꯕ ꯃꯍꯥꯛꯀꯤ ꯃꯃꯤꯠꯇꯒꯤ ꯊꯥꯔꯛꯀꯗꯕ ꯃꯄꯤ ꯑꯗꯣ, ꯍꯤꯡꯂꯛꯀꯗꯕ ꯋꯥꯍꯪ ꯄꯨꯝꯅꯃꯛ ꯑꯗꯣ ꯀꯔꯝꯅ ꯄꯥꯎꯈꯨꯝꯒꯅꯤ?" "ꯄꯨꯝꯅꯃꯛ ꯊꯦꯡꯅꯕ ꯇꯥꯕꯅꯤ ꯃꯃꯥ. ꯍꯌꯦꯡꯋꯥꯏ ꯄꯥꯈꯪ ꯐꯥꯔꯛꯂꯕ ꯃꯇꯝꯗꯗꯤ ꯏꯃꯨꯡꯗ ꯁꯨꯝ ꯂꯩꯌꯨ ꯍꯥꯏꯕꯗꯤ ꯌꯥꯔꯛꯂꯣꯏ. ꯁꯣꯏꯗꯅꯃꯛꯀꯤ ꯂꯩꯀꯥꯏ ꯃꯤꯌꯥꯝꯅꯁꯨ ꯈꯪꯅꯔꯛꯀꯗꯧꯕ ꯂꯩꯔꯕ ꯋꯥꯐꯝꯅꯤ. ꯑꯗꯨꯅ ꯍꯧꯖꯤꯛ ꯃꯤꯌꯥꯝ ꯃꯥꯡꯗ ꯁꯛ ꯇꯥꯍꯧꯕꯅ ꯐꯒꯗ꯭ꯔꯥ ꯍꯥꯏꯅ ꯈꯜꯂꯤ." ꯄꯨꯝꯅꯃꯛ ꯑꯁꯤ ꯌꯨꯝꯒꯤ ꯃꯄꯥꯜꯗꯒꯤ ꯍꯨꯔꯥꯟꯕ ꯑꯗꯨꯅ ꯂꯣꯟꯅ ꯇꯥꯔꯝꯃꯤ꯫ ꯁꯥꯅꯧ ꯇꯞꯅ, "ꯑꯣ, ꯃꯈꯣꯏꯗꯤ ꯃꯇꯝ ꯀꯨꯏꯅꯗꯒꯤ ꯑꯉꯥꯡ ꯅꯨꯄꯥ ꯑꯃ ꯌꯣꯛꯇꯨꯅ ꯊꯝꯂꯕ ꯑꯣꯏꯔꯦꯀꯣ. ꯏꯇꯥꯎ, ꯆꯠꯅꯕ ꯇꯧꯔꯁꯤ." ꯑꯁꯤ ꯍꯥꯏꯗꯨꯅ ꯑꯍꯨꯝꯗꯨ ꯇꯞꯅ ꯊꯣꯔꯛꯇꯨꯅ ꯃꯌꯨꯝꯂꯣꯝꯗ ꯆꯠꯈꯤꯔꯝꯃꯤ꯫ ꯃꯊꯪꯒꯤ ꯅꯨꯃꯤꯠꯇꯅꯤ ꯑꯊꯧꯕꯗꯨ ꯐꯖꯕ ꯐꯤꯖꯣꯜ ꯁꯦꯠꯂꯗꯨꯅ ꯊꯣꯔꯛꯂꯝꯃꯤ꯫ ꯇꯣꯝꯕ ꯑꯃꯁꯨꯡ ꯀꯕꯣꯛꯂꯩꯁꯨ ꯂꯣꯏꯁꯤꯟꯕ ꯂꯣꯏꯔꯗꯨꯅ ꯁꯨꯃꯥꯡꯗ ꯂꯦꯞꯇꯨꯅ ꯂꯩꯔꯝꯃꯤ꯫ ꯃꯆꯥꯅꯨꯄꯥꯅ ꯍꯔꯥꯎꯖꯕ ꯑꯗꯨꯕꯨ ꯎꯕꯗ ꯌꯥꯝꯅ ꯅꯨꯡꯉꯥꯏꯖꯔꯝꯃꯤ꯫ ꯃꯆꯥꯅꯨꯄꯥ ꯑꯗꯨꯕꯨ ꯄꯨꯔꯗꯨꯅ ꯃꯄꯥꯜꯗ ꯊꯣꯔꯛꯂꯝꯃꯤ, ꯑꯗꯨꯒ ꯑꯉꯥꯡꯁꯤꯡꯒꯤ ꯁꯥꯟꯅꯐꯝ ꯂꯝꯄꯥꯛ ꯑꯗꯨꯗ ꯄꯨꯔꯛꯂꯝꯃꯤ꯫ ꯃꯃꯥꯟꯅꯕ ꯃꯌꯥꯝꯅ ꯁꯥꯟꯅꯕ ꯑꯗꯨ ꯎꯕꯗ ꯃꯥꯁꯨ ꯁꯥꯟꯅꯅꯤꯡꯕꯅ ꯈꯣꯏꯔꯥꯡꯂꯝꯃꯤ꯫ ꯑꯁꯨꯝꯅ ꯌꯦꯡꯗꯨꯅ ꯂꯩꯔꯤꯉꯩ ꯇꯥꯟꯖꯥ ꯑꯗꯨꯗ ꯑꯉꯥꯡ ꯅꯨꯄꯤ ꯃꯆꯥ ꯑꯃꯈꯛꯅ, "ꯅꯪꯒꯤ ꯃꯤꯡ ꯀꯩ ꯀꯧꯒꯦ?" "ꯑꯊꯧꯕ ꯀꯧꯏ. ꯅꯪꯒꯤꯗꯤ?" "ꯊꯣꯏꯕꯤ ꯀꯧꯏ. ꯁꯥꯟꯅꯔꯨꯁꯤ ꯂꯥꯛꯑꯣ." ꯑꯁꯤ ꯍꯥꯏꯗꯨꯅ ꯆꯦꯟ ꯆꯣꯡꯗꯨꯅ ꯄꯨꯟꯅ ꯁꯥꯟꯅꯈꯤꯔꯝꯃꯤ꯫ ꯃꯄꯥꯜ ꯁꯨꯡꯊꯣꯛ ꯊꯣꯛꯇꯕ ꯑꯊꯧꯕ ꯑꯗꯨ ꯉꯁꯤꯗꯤ ꯑꯋꯥꯕ ꯃꯁꯛ ꯈꯪꯗꯕ ꯃꯈꯩ ꯁꯥꯟꯅꯖꯔꯝꯃꯤ꯫ ꯊꯣꯏꯅꯨꯅ, "ꯏꯆꯦ, ꯗꯥꯗꯥ, ꯅꯈꯣꯏ ꯑꯅꯤꯗꯤ ꯎꯗꯕ ꯌꯥꯝꯅ ꯀꯨꯏꯔꯦ. ꯅꯍꯥꯟꯈꯩ ꯀꯗꯥꯏ ꯆꯠꯂꯨꯒꯦ?" ꯀꯕꯣꯛꯂꯩ ꯃꯣꯃꯣꯟ ꯅꯣꯛꯂꯒ, "ꯀꯩꯁꯨ ꯆꯠꯇꯦꯗ. ꯊꯕꯛ ꯁꯨꯕ ꯋꯥꯔꯦ ꯍꯥꯏꯗꯨꯅ ꯑꯗꯨꯝ ꯃꯇꯝ ꯈꯔ ꯄꯣꯊꯥꯗꯨꯅ ꯂꯩꯔꯨꯕꯅꯤ." "ꯏꯆꯦꯈꯣꯏꯗꯤ ꯏꯅꯥꯛꯁꯨ ꯌꯥꯝꯅ ꯈꯨꯟꯈ꯭ꯔꯦ. ꯌꯨꯝꯒꯁꯨ ꯐꯖꯕ ꯑꯃ ꯁꯥꯔꯦ ꯍꯥꯏꯅ ꯄꯥꯎ ꯇꯥꯏ. ꯅꯠꯇꯦ, ꯀꯔꯤ ꯊꯕꯛꯀ ꯇꯧꯔꯕꯒꯦ? ꯑꯩꯈꯣꯏꯗꯁꯨ ꯈꯔ ꯇꯥꯛꯄꯤꯌꯣ." ꯇꯣꯝꯕ ꯅꯣꯛꯂꯒ, "ꯊꯣꯏꯅꯣ, ꯃꯁꯤꯗꯤ ꯃꯤꯒꯤ ꯍꯣꯠꯅꯖꯃꯟ ꯍꯥꯏꯕꯗꯨꯅꯤ. ꯏꯪꯈꯣꯜ ꯀꯣꯏꯌꯣ, ꯑꯗꯨꯒ ꯀꯩꯊꯦꯜꯗ ꯑꯦꯟꯁꯥꯡꯁꯤꯡ ꯑꯗꯨ ꯌꯣꯜꯂꯣ. ꯑꯗꯣ ꯃꯐꯝꯁꯤꯗꯕꯨ ꯀꯔꯤ ꯇꯧꯔꯝꯂꯤꯕꯅꯣ?" "ꯑꯩꯒꯤ ꯏꯆꯥꯅꯨꯄꯥꯗꯣ ꯁꯥꯟꯅꯍꯟꯒꯦ ꯍꯥꯏꯗꯨꯅ ꯄꯨꯔꯛꯂꯤꯕꯅꯤ." ꯋꯥꯗꯨ ꯇꯥꯕꯗ ꯊꯣꯏꯅꯨ ꯉꯛꯅ, "ꯏꯆꯦꯃ, ꯀꯩꯅꯣ ꯍꯥꯏꯔꯤꯁꯤꯕꯣ?" ꯀꯕꯣꯛꯂꯩ ꯃꯆꯤꯟ ꯊꯤꯔꯗꯨꯅ, "ꯅꯣꯏꯅꯗꯤ ꯈꯪꯂꯝꯂꯔꯣꯏ. ꯑꯉꯥꯡ ꯅꯨꯄꯥ ꯃꯆꯥꯁꯦ, ꯑꯥꯗ ꯐꯨꯔꯤꯠ ꯑꯉꯥꯡꯕ ꯈꯣꯡꯒ꯭ꯔꯥꯎ ꯑꯁꯪꯕ ꯃꯆꯨ ꯁꯦꯠꯂꯤꯕ ꯑꯁꯤ ꯑꯩꯅ ꯍꯦꯛ ꯄꯣꯛꯆꯕ ꯏꯆꯥꯅꯨꯄꯥꯅꯤ. ꯇꯥꯡꯅ ꯐꯪꯖꯕ ꯃꯅꯤꯅꯦ. ꯅꯨꯡꯁꯤꯕꯅ ꯍꯦꯟꯃꯟꯕꯗꯒꯤ ꯃꯍꯥꯛꯄꯨ ꯃꯄꯥꯜꯗ ꯅꯍꯥꯟ ꯃꯈꯩ ꯊꯣꯛꯍꯟꯗꯕꯅꯤ. ꯑꯗꯨꯕꯨ ꯍꯧꯖꯤꯛꯇꯤ ꯃꯄꯥꯜ ꯊꯣꯛꯇꯨꯅ ꯃꯁꯨꯡ ꯃꯃꯥꯟꯅꯕꯁꯤꯡꯒ ꯄꯨꯅꯤꯡꯉꯦ ꯍꯥꯏꯗꯨꯅ ꯅꯤꯡꯉꯥꯏ ꯇꯧꯔꯛꯄꯗꯒꯤ ꯄꯨꯊꯣꯔꯛꯂꯤꯕꯅꯤ."
ꯑꯣ ꯃꯁꯤꯒꯤ ꯑꯣꯏꯕ ꯇꯥꯔꯦ ꯏꯆꯦ ꯍꯣꯏ ꯇꯥꯗ ꯈꯣꯏꯅ ꯃꯇꯝ ꯀꯨꯏꯅ ꯃꯄꯥꯟ ꯊꯣꯔꯛꯇꯕꯗꯤ ꯃꯥꯅꯦ ꯄꯥꯎ ꯑꯁꯤ ꯊꯣꯏꯅꯨꯅ ꯂꯩꯀꯥꯏ ꯃꯤꯌꯥꯝꯗ ꯇꯝꯕꯗꯒꯤ ꯂꯣꯏꯅ ꯈꯪꯅꯔꯛꯂꯝꯃꯤ ꯈꯔ ꯑꯃꯅ ꯃꯆꯥ ꯑꯃ ꯊꯦꯡꯂꯕꯁꯨ ꯊꯦꯡꯅ ꯐꯪꯖꯕꯗꯨ ꯐꯔꯦ ꯍꯥꯏꯅ ꯍꯥꯏꯅꯔꯝꯃꯤ ꯑꯗꯨꯕꯨ ꯈꯔ ꯑꯃꯅ ꯀꯂꯛꯄ ꯐꯥꯎꯅꯔꯝꯃꯤ ꯑꯗꯨꯒ ꯑꯉꯥꯡ ꯑꯗꯨ ꯃꯈꯣꯏ ꯑꯅꯤꯅ ꯄꯣꯛꯄ ꯑꯣꯏꯔꯝꯂꯣꯏ ꯍꯥꯏꯅꯁꯨ ꯈꯜꯂꯝꯃꯤ ꯈꯣꯒꯦꯟꯅ ꯏꯇꯥꯎ ꯀꯥꯟꯅꯗꯦ ꯅꯣꯡꯃ ꯃꯇꯥꯡ ꯆꯥꯕ ꯑꯃꯗ ꯆꯠꯂꯒ ꯀꯔꯤ ꯂꯩꯒꯦ ꯍꯥꯏꯕꯗꯣ ꯌꯦꯡꯊꯣꯛꯂꯨꯁꯤ ꯉꯔꯥꯡꯗꯤ ꯑꯍꯤꯡꯅꯤꯅ ꯑꯃꯝꯕꯗꯨꯗ ꯀꯔꯤꯁꯨ ꯎꯔꯛꯇꯦ ꯆꯥꯎꯕꯅ ꯑꯗꯨꯕꯨ ꯏꯇꯥꯎ ꯑꯩꯒꯤ ꯋꯥꯈꯜꯅꯔꯗꯤ ꯈꯪꯗꯦꯀꯣ ꯃꯈꯣꯏꯒꯤ ꯏꯪꯈꯣꯜ ꯑꯗꯨꯗ ꯂꯥꯞꯇꯛꯅ ꯊꯥꯎꯃꯩ ꯃꯉꯥꯜꯗꯧꯅ ꯇꯧꯕ ꯑꯃꯗꯤ ꯎꯔꯝꯃꯤ ꯃꯗꯨꯕꯨ ꯃꯩꯕꯨꯜꯒ ꯑꯣꯏꯔꯕ ꯖꯥꯠꯂꯥ ꯅꯠꯇ꯭ꯔꯒꯅ ꯏꯇꯥꯎ ꯁꯅꯥ ꯂꯨꯄꯥ ꯊꯝꯐꯝ ꯁꯪꯒ ꯑꯣꯏꯕ ꯖꯥꯠꯂꯥ ꯆꯥꯎꯕꯒꯤ ꯋꯥꯐꯝ ꯑꯗꯨꯗ ꯁꯥꯅꯧ ꯑꯃꯁꯨꯡ ꯈꯣꯒꯦꯟ ꯑꯗꯨ ꯋꯥꯟꯊꯕ ꯃꯈꯩ ꯅꯣꯛꯂꯒ ꯍꯦꯔꯥ ꯏꯇꯥꯎ ꯉꯔꯥꯡꯗꯤ ꯅꯪꯅ ꯒꯟꯖꯥ ꯇꯞꯇꯥꯕ ꯃꯈꯩ ꯊꯛꯆꯤꯜꯂꯒ ꯃꯗꯨꯗꯗꯤ ꯀꯗꯥꯏꯗꯒꯤ ꯐꯖꯅ ꯎꯔꯅꯤꯒꯦ ꯆꯥꯎꯕ ꯂꯨꯈꯨꯝ ꯑꯗꯨ ꯅꯥꯜꯂꯒ ꯀꯅꯥ ꯈꯪꯅꯤ ꯏꯇꯥꯎ ꯒꯟꯖꯥ ꯊꯛꯄ ꯑꯩꯅ ꯆꯨꯝꯂꯝꯂꯕꯁꯨ ꯑꯁ ꯀꯥꯟꯅꯗꯦꯁꯦ ꯀꯗꯥꯏꯗꯅꯣꯝ ꯆꯠꯂꯒ ꯄꯣꯠ ꯆꯩ ꯈꯔ ꯍꯨꯔꯥꯜꯂꯨꯔꯁꯤ ꯅꯠꯇ꯭ꯔꯗꯤꯅꯦ ꯑꯍꯤꯡ ꯇꯨꯝꯕꯒ ꯑꯝꯇ ꯌꯥꯔꯔꯣꯏ ꯑꯁꯤ ꯍꯥꯏꯗꯨꯅ ꯑꯍꯨꯝꯗꯣ ꯍꯧꯅꯔꯒ ꯆꯠꯈꯤꯔꯝꯃꯤ ꯈꯣꯡꯗ꯭ꯔꯨꯝ ꯄꯥꯝꯕꯤ ꯑꯗꯨꯕꯨ ꯃꯤꯅ ꯎꯈꯤꯗꯅꯕ ꯍꯥꯏꯗꯨꯅ ꯇꯣꯝꯕꯅ ꯁꯪ ꯃꯆꯥ ꯑꯃ ꯁꯥꯖꯤꯜꯂꯝꯃꯤ ꯃꯅꯨꯡꯗꯅ ꯈꯣꯡꯗ꯭ꯔꯨꯝ ꯄꯥꯝꯕꯤ ꯑꯗꯨ ꯆꯦꯛꯁꯤꯟꯅ ꯑꯍꯤꯡ ꯈꯨꯗꯤꯡꯒꯤ ꯁꯪ ꯃꯅꯨꯡ ꯑꯗꯨꯗ ꯇꯨꯝꯂꯒ ꯉꯥꯛ ꯁꯦꯜꯂꯝꯃꯤ ꯑꯁꯨꯝꯅ ꯃꯇꯝ ꯈꯔꯗꯤ ꯍꯧꯖꯤꯟꯈ꯭ꯔꯦ ꯅꯣꯡꯃꯒꯤ ꯅꯨꯃꯤꯠ ꯑꯃꯗꯅꯤ ꯇꯣꯝꯕꯅ ꯍꯥꯏ ꯃꯃꯥ ꯀꯥꯏꯗ ꯂꯩꯒꯦꯅꯦ ꯅꯪꯕꯣ ꯀꯕꯣꯛꯂꯩ ꯏꯃꯨꯡꯗꯒꯤ ꯀꯔꯤ ꯍꯥꯏꯕꯅꯣ ꯃꯣꯏ ꯄꯥꯕꯨꯡ ꯍꯥꯏ ꯅꯪꯒꯤ ꯑꯄꯣꯛꯄꯤ ꯏꯅꯦꯝ ꯊꯝꯕꯥꯜꯗꯣ ꯉꯔꯥꯡ ꯂꯩꯈꯤꯗ꯭ꯔꯦ ꯍꯥꯏꯅꯦ ꯅꯪꯕꯣ ꯀꯕꯣꯛꯂꯩ ꯅꯨꯡꯉꯥꯏꯇꯅ ꯀꯩꯅꯣ ꯍꯥꯏꯁꯤꯕꯣ ꯀꯝꯗꯧꯅ ꯉꯔꯥꯡ ꯈꯪꯍꯧꯗꯅ ꯇꯨꯁꯤꯟꯕꯗꯒꯤ ꯁꯣꯔ ꯇꯠꯈꯤꯕꯅꯦ ꯍꯥꯏ ꯂꯥꯛꯑꯣ ꯈꯔ ꯊꯨꯅ ꯆꯠꯅꯅꯕ ꯇꯧꯁꯤ ꯅꯆꯥꯅꯨꯄꯥꯗꯤ ꯀꯗꯥꯏ ꯆꯠꯈ꯭ꯔꯦ ꯃꯅꯤꯡ ꯏꯪꯈꯣꯜꯗ ꯍꯩꯅꯧ ꯍꯦꯛꯄ ꯆꯠꯈꯤꯕꯅꯦ ꯐꯔꯦ ꯐꯔꯦ ꯅꯪ ꯂꯣꯏꯁꯤꯟꯖꯔꯨꯔꯣ ꯑꯩ ꯑꯉꯥꯡ ꯑꯗꯨ ꯂꯣꯏꯁꯤꯟꯕꯤꯔꯨꯈꯤꯒꯦ ꯑꯁꯤ ꯍꯥꯏꯗꯨꯅ ꯇꯣꯝꯕꯗꯨ ꯑꯊꯧꯕꯕꯨ ꯀꯧꯕ ꯆꯠꯈꯤꯔꯝꯃꯤ ꯑꯁꯨꯝꯅ ꯃꯈꯣꯏ ꯑꯍꯨꯝ ꯑꯗꯨ ꯊꯣꯡ ꯂꯣꯟꯕ ꯐꯥꯎꯕ ꯀꯥꯎꯕ ꯃꯈꯩ ꯑꯗꯨꯃꯛ ꯁꯒꯣꯜ ꯒꯥꯔꯤ ꯇꯣꯡꯗꯨꯅ ꯍꯥꯊꯨ ꯍꯥꯊꯨ ꯆꯠꯈꯤꯔꯝꯃꯤ ꯃꯈꯣꯏꯅ ꯆꯠꯈꯤꯕ ꯑꯗꯨ ꯍꯨꯔꯥꯟꯕ ꯑꯗꯨꯅ ꯁꯣꯔꯣꯛꯇ ꯋꯥꯊꯤ ꯉꯥꯡꯗꯨꯅ ꯂꯩꯔꯤꯉꯩ ꯃꯇꯝ ꯑꯗꯨꯗ ꯎꯔꯝꯃꯤ ꯈꯣꯒꯦꯟꯅ ꯑꯁ ꯑꯁꯤꯗꯤ ꯇꯥꯗ ꯇꯣꯝꯕ ꯈꯣꯏ ꯅꯠꯇ꯭ꯔꯣ ꯇꯍꯥꯅꯁꯨ ꯎꯏ ꯅꯠꯇꯦ ꯃꯣꯏꯁꯤꯕꯨ ꯀꯥꯏ ꯆꯠꯂꯤꯖꯥꯠꯅꯣ ꯀꯥꯟꯅꯗꯦ ꯏꯇꯥꯎ ꯃꯈꯣꯏ ꯏꯃꯨꯡ ꯂꯣꯏꯅ ꯆꯠꯊꯣꯛꯈ꯭ꯔꯤꯉꯩ ꯑꯁꯤꯗ ꯀꯔꯤ ꯀꯔꯤ ꯂꯩꯒꯦ ꯍꯥꯏꯕꯗꯣ ꯌꯦꯡꯊꯣꯛꯂꯨꯔꯁꯤ ꯍꯣꯏ ꯃꯗꯨꯅ ꯐꯔꯅꯤ ꯑꯁꯤ ꯍꯥꯏꯗꯨꯅ ꯑꯍꯨꯝꯗꯨ ꯊꯨꯅ ꯌꯥꯡꯅꯃꯛ ꯇꯣꯝꯕ ꯈꯣꯏꯒꯤ ꯌꯨꯝ ꯇꯝꯅ ꯂꯥꯛꯂꯝꯃꯤ ꯃꯤꯀꯨꯞ ꯈꯔꯒꯤ ꯃꯇꯨꯡꯗ ꯑꯍꯨꯝꯗꯨ ꯌꯧꯔꯛꯂꯝꯃꯤ ꯃꯈꯣꯏꯒꯤ ꯊꯣꯡꯁꯤꯗꯤ ꯍꯥꯡꯗꯨꯅ ꯂꯩꯅ ꯍꯩ ꯏꯔꯥꯏꯕꯛ ꯐꯔꯤꯅ ꯈꯜꯂꯨꯅꯦ ꯂꯥꯛꯑꯣ ꯏꯃꯨꯡ ꯑꯁꯤꯗꯒꯤ ꯍꯨꯔꯥꯟꯕ ꯌꯥꯕꯁꯤꯡ ꯍꯨꯔꯥꯜꯍꯧꯔꯁꯤ ꯑꯁꯤ ꯍꯥꯏꯗꯨꯅ ꯏꯃꯨꯡ ꯑꯗꯨꯗ ꯆꯪꯁꯤꯟꯗꯨꯅ ꯃꯃꯜ ꯇꯥꯡꯂꯕ ꯄꯣꯠꯆꯩ ꯀꯌꯥ ꯃꯈꯣꯏꯒꯤ ꯈꯥꯎ ꯑꯗꯨꯗ ꯍꯥꯞꯆꯤꯜꯂꯝꯃꯤ ꯑꯗꯨꯒ ꯂꯩꯇꯦꯡꯒꯤ ꯑꯣꯏꯕ ꯁꯅꯥꯅ ꯁꯥꯕ ꯄꯣꯠꯆꯩꯁꯤꯡ ꯀꯌꯥ ꯑꯃꯁꯨ ꯍꯥꯞꯆꯤꯜꯂꯝꯃꯤ ꯆꯥꯎꯕꯅ ꯑꯀꯣꯏꯕꯗꯨꯗ ꯁꯨꯝ ꯌꯦꯡꯂꯛꯄꯗ ꯆꯥꯎꯔꯕ ꯈꯣꯡꯗ꯭ꯔꯨꯝ ꯑꯃ ꯂꯤꯛꯂꯤ ꯆꯟꯁꯤꯟꯗꯨꯅ ꯊꯝꯂꯤꯕ ꯑꯗꯨꯕꯨ ꯎꯔꯝꯃꯤ ꯃꯗꯨ ꯎꯕꯗ ꯆꯥꯎꯕꯅ ꯌꯥꯝꯅ ꯉꯛꯅ ꯏꯇꯥꯎꯑꯅꯤ ꯇꯨ ꯑꯥꯗ ꯂꯤꯛꯂꯤꯅ ꯆꯟꯁꯤꯟꯗꯨꯅ ꯊꯝꯂꯤꯕ ꯑꯁꯤꯕꯨ ꯈꯣꯡꯗ꯭ꯔꯨꯝ ꯅꯠꯇ꯭ꯔꯅꯦ ꯈꯣꯒꯦꯟ ꯃꯨꯟꯅ ꯌꯦꯡꯂꯒ ꯍꯣꯏꯅꯦ ꯑꯗꯨꯕꯨ ꯃꯁꯤꯗꯤ ꯑꯁꯦꯡꯕꯗꯤ ꯑꯣꯏꯔꯝꯂꯔꯣꯏꯗ ꯂꯩꯇꯦꯡꯒꯤ ꯑꯣꯏꯅꯅꯕ ꯈꯨꯠꯁꯦꯝꯅ ꯁꯦꯝ ꯁꯥꯗꯨꯅ ꯊꯝꯕ ꯁꯣꯏꯗꯅ ꯑꯣꯏꯔꯝꯒꯅꯤ ꯑꯁꯤ ꯍꯥꯏꯗꯨꯅ ꯍꯨꯔꯥꯟꯕ ꯑꯍꯨꯝꯗꯨ ꯇꯣꯝꯕꯒꯤ ꯌꯨꯝ ꯃꯅꯨꯡ ꯑꯗꯨꯗꯒꯤ ꯄꯣꯠꯆꯩ ꯀꯌꯥ ꯃꯈꯣꯏꯅ ꯄꯨꯔꯛꯂꯒ ꯈꯥꯎ ꯑꯗꯨꯒꯤ ꯃꯅꯨꯡꯗ ꯄꯤꯛ ꯊꯟꯕ ꯃꯈꯩ ꯍꯥꯞꯆꯤꯜꯂꯝꯃꯤ ꯏꯇꯥꯎ ꯑꯇꯩꯗꯤ ꯊꯤꯕ ꯌꯥꯕ ꯊꯤꯔꯦ ꯀꯩꯁꯨ ꯂꯩꯇ꯭ꯔꯕ ꯃꯥꯜꯂꯦ ꯆꯠꯅꯅꯕ ꯇꯧꯔꯁꯤꯔꯥ ꯃꯗꯨꯅ ꯐꯔꯅꯤ ꯃꯣꯏ ꯑꯃꯨꯛ ꯂꯥꯛꯁꯤꯜꯂꯛꯂꯕꯗꯤ ꯐꯔꯛ ꯁꯣꯏꯗꯅ ꯇꯥꯔꯅꯤ ꯑꯁꯤ ꯍꯥꯏꯅꯔꯕ ꯃꯇꯨꯡꯗ ꯃꯈꯣꯏ ꯑꯍꯨꯝꯗꯨ ꯇꯣꯝꯕꯒꯤ ꯏꯃꯨꯡꯗꯒꯤ ꯊꯣꯔꯛꯂꯝꯃꯤ ꯑꯗꯨꯒ ꯆꯠꯂꯒꯦ ꯍꯥꯏꯗꯨꯅ ꯃꯥꯏ ꯂꯩꯊꯣꯔꯛꯄꯗ ꯂꯥꯞꯇꯛꯅ ꯏꯪꯈꯣꯜꯗ ꯁꯥꯔꯤꯕ ꯁꯪ ꯑꯗꯨꯒꯤ ꯑꯍꯣꯕ ꯑꯃꯈꯛꯇ ꯂꯪꯂꯕ ꯃꯉꯥꯜ ꯑꯃ ꯉꯥꯟꯕ ꯑꯗꯨꯗ ꯆꯥꯎꯕꯅ ꯏꯇꯥꯎ ꯇꯨ ꯑꯁꯤꯒꯤ ꯃꯐꯝ ꯑꯁꯤ ꯑꯩꯅ ꯅꯍꯥꯟꯃꯨꯛ ꯆꯠꯂꯨꯕ ꯃꯇꯝꯗꯁꯨ ꯉꯥꯟꯗꯨꯅ ꯂꯩꯔꯝꯃꯤ ꯃꯁꯤ ꯑꯃꯨꯛꯇꯗꯤ ꯀꯔꯤ ꯂꯩꯕꯅꯣ ꯍꯥꯏꯕꯗꯣ ꯌꯦꯡꯊꯣꯛꯂꯨꯔꯁꯤꯕ ꯆꯥꯎꯕꯒꯤ ꯋꯥꯗꯨ ꯇꯥꯕꯗ ꯍꯨꯔꯥꯟꯕ ꯑꯅꯤ ꯑꯗꯨꯁꯨ ꯉꯥꯏꯍꯥꯛ ꯇꯨꯃꯤꯟ ꯂꯩꯔꯝꯂꯕ ꯃꯇꯨꯡꯗ ꯍꯣꯏ ꯍꯥꯏꯅꯔꯗꯨꯅ ꯑꯍꯨꯝ ꯑꯗꯨ ꯄꯨꯟꯅ ꯁꯪ ꯑꯗꯨ ꯇꯝꯅ ꯆꯪꯁꯤꯟꯈꯤꯔꯝꯃꯤ ꯆꯥꯎꯕꯅ ꯁꯪ ꯃꯆꯥ ꯑꯗꯨꯒꯤ ꯊꯣꯡ ꯑꯗꯨ ꯍꯥꯡꯗꯣꯛꯂꯝꯃꯤ ꯑꯗꯨꯒ ꯆꯤꯡꯅꯕ ꯂꯩꯇ ꯁꯪ ꯑꯗꯨꯒꯤ ꯃꯅꯨꯡꯗ ꯆꯪꯁꯤꯜꯂꯨꯕ ꯃꯇꯝꯗꯗꯤ ꯁꯅꯥ ꯂꯨꯄꯥꯇꯅ ꯌꯣꯝꯂꯕ ꯎꯄꯨ ꯈꯔ ꯑꯗꯨꯒ ꯆꯥꯎꯔ ꯁꯥꯡꯂꯕ ꯁꯅꯥꯒꯤ ꯈꯣꯡꯗ꯭ꯔꯨꯝ ꯄꯥꯟꯕꯤ ꯍꯧꯕ ꯑꯗꯨꯕꯨ ꯎꯕꯗ ꯑꯍꯨꯝ ꯑꯗꯨꯗꯤ
ꯃꯌꯥ ꯑꯗꯨ ꯀꯥꯊꯣꯛꯄ ꯃꯈꯩ ꯌꯦꯡꯗꯨꯅ ꯂꯩꯈ꯭ꯔꯦ꯫ ꯑꯗꯨꯕꯨ ꯈꯪꯍꯧꯗꯦ ꯃꯈꯣꯏꯒꯤ ꯈꯥꯎ ꯑꯗꯨꯗ ꯍꯥꯟꯅ ꯍꯨꯔꯥꯜꯂꯛꯄ ꯄꯣꯠꯆꯩꯁꯤꯡ ꯑꯗꯨ ꯑꯃꯨꯛ ꯂꯣꯏꯅ ꯍꯩꯗꯣꯛꯂꯒ ꯁꯅꯥ ꯂꯨꯄꯥꯁꯤꯡ ꯑꯗꯨ ꯂꯣꯏꯅ ꯑꯆꯟꯕ ꯃꯈꯩ ꯍꯥꯞꯆꯤꯜꯂꯝꯃꯤ꯫ ꯏꯇꯥꯎ, ꯆꯠꯂꯁꯤꯔꯥ? ꯆꯥꯎꯕꯅ, ꯏꯇꯥꯎ, ꯄꯨꯕꯩ ꯄꯨꯕ ꯃꯁꯤꯒꯤ ꯈꯣꯡꯗ꯭ꯔꯨꯝ ꯄꯥꯝꯕꯤ ꯑꯁꯤꯁꯨ ꯐꯨꯛꯇꯨꯅ ꯄꯨꯈ꯭ꯔꯁꯤ, ꯑꯗꯨꯒ ꯃꯐꯝ ꯆꯥꯕ ꯑꯃꯗ ꯊꯥꯔꯒ ꯑꯩꯈꯣꯏꯒꯤ ꯑꯣꯏꯔꯁꯤ꯫ ꯃꯗꯨ ꯑꯣꯏꯇꯥꯔꯗꯤ ꯑꯩꯈꯣꯏ ꯁꯨꯗꯅ ꯐꯝꯂꯒ ꯑꯗꯨꯝ ꯆꯥꯕ ꯌꯥꯔꯦꯗꯅ꯫ ꯑꯁꯤ ꯍꯥꯏꯅꯗꯨꯅ ꯑꯍꯨꯝ ꯑꯗꯨꯅ ꯈꯣꯡꯗ꯭ꯔꯨꯝ ꯄꯥꯝꯕꯤ ꯑꯗꯨꯕꯨ ꯐꯨꯛꯅꯅꯕ ꯇꯧꯔꯝꯃꯤ꯫ ꯁꯣꯝꯗꯅ ꯇꯣꯝꯕ ꯍꯣꯏꯗꯨ ꯊꯕꯛ ꯏꯪꯈꯥꯡ ꯄꯨꯝꯅꯃꯛ ꯂꯣꯏꯔꯕꯗ ꯊꯨꯅ ꯌꯥꯡꯅ ꯑꯃꯨꯛ ꯃꯌꯨꯝꯗ ꯍꯜꯂꯛꯂꯝꯃꯤ꯫ ꯍꯜꯂꯛꯄꯒꯤ ꯂꯝꯕꯤꯗ ꯑꯊꯧꯕꯗꯨ ꯃꯁꯥꯗꯨ ꯌꯥꯝꯅ ꯁꯣꯟꯊꯔꯛꯂꯗꯨꯅ ꯁꯣꯔ ꯊꯕꯦꯠ ꯊꯕꯦꯠ ꯍꯣꯟꯕ ꯍꯧꯔꯛꯂꯝꯃꯤ꯫ ꯃꯇꯧꯗꯨ ꯎꯕꯗ ꯀꯕꯣꯛꯂꯩ ꯄꯥꯈꯠꯂꯗꯨꯅ, ꯃꯣꯏ ꯄꯥꯕꯨꯡ, ꯏꯆꯥꯁꯦ ꯀꯩꯅꯣꯝꯃ ꯇꯧꯈ꯭ꯔꯦ, ꯃꯁꯥꯁꯦ ꯌꯥꯝꯅ ꯁꯣꯟꯊꯅ ꯎꯔꯦ, ꯈꯔ ꯊꯨꯅ ꯌꯨꯝ ꯌꯧꯅꯅꯕ ꯁꯒꯣꯜ ꯑꯁꯦ ꯊꯧꯕꯤꯔꯣꯕ꯫ ꯇꯣꯝꯕ ꯄꯥꯈꯠꯄꯣꯏ ꯂꯥꯛꯄꯣꯏ ꯁꯒꯣꯜ ꯒꯥꯔꯤ ꯑꯗꯨ ꯀꯟꯅ ꯊꯧꯔꯝꯃꯤ꯫ ꯁꯣꯝꯗꯅ ꯍꯨꯔꯥꯟꯕ ꯑꯍꯨꯝ ꯑꯗꯨꯅ ꯈꯣꯡꯗ꯭ꯔꯨꯝ ꯄꯥꯝꯕꯤ ꯑꯗꯨ ꯃꯄꯨꯡ ꯐꯥꯅ ꯐꯨꯛꯂꯝꯃꯤ꯫ ꯃꯇꯝ ꯑꯗꯨꯗ ꯈꯪꯍꯧꯗꯦ ꯁꯅꯥꯅ ꯌꯣꯝꯂꯝꯕ ꯈꯣꯡꯗ꯭ꯔꯨꯝ ꯄꯥꯝꯕꯤ ꯑꯗꯨ ꯎꯠ ꯑꯣꯟꯗꯨꯅ ꯄꯥꯏꯈꯤꯔꯝꯃꯤ, ꯑꯗꯨꯒ ꯃꯈꯣꯏꯒꯤ ꯈꯥꯎꯗ ꯍꯥꯞꯆꯤꯟꯈꯤꯕ ꯁꯅꯥ ꯂꯨꯄꯥ ꯃꯌꯥꯝ ꯑꯗꯨꯁꯨ ꯎꯠ ꯂꯣꯏꯅ ꯑꯣꯟꯈꯤꯔꯝꯃꯤ꯫ ꯁꯥꯅꯧ ꯉꯛꯅ, ꯁꯤꯗꯤ ꯃꯑꯣꯡ ꯑꯃꯅꯤꯅꯦ ꯏꯇꯥꯎ, ꯃꯁꯤꯗꯤ ꯀꯨꯏꯅ ꯂꯩꯕ ꯍꯧꯅꯗꯦ, ꯌꯥꯝ ꯊꯨꯅꯃꯛ ꯋꯥꯐꯝ ꯑꯁꯦ ꯊꯥꯗꯣꯛꯇꯨꯅ ꯆꯠꯈ꯭ꯔꯁꯤ꯫ ꯑꯁꯤ ꯍꯥꯏꯗꯨꯅ ꯊꯨꯅ ꯌꯥꯡꯅꯃꯛ ꯆꯦꯟꯈꯤꯔꯝꯃꯤ꯫ ꯑꯃꯔꯣꯝꯗꯅ ꯀꯕꯣꯛ ꯂꯩꯈꯣꯏꯁꯨ ꯌꯨꯝ ꯌꯧꯁꯤꯜꯂꯛꯂꯝꯃꯤ꯫ ꯑꯗꯨꯕꯨ ꯈꯪꯍꯧꯗꯦ ꯁꯣꯔ ꯊꯕꯦꯠ ꯊꯕꯦꯠ ꯍꯣꯜꯂꯝꯕ ꯃꯆꯥꯅꯨꯄꯥ ꯑꯗꯨ ꯈꯨꯗꯛ ꯑꯗꯨꯗ ꯇꯨꯃꯤꯟ ꯂꯩꯈꯤꯔꯝꯃꯤ꯫ ꯃꯇꯧ ꯑꯗꯨꯗ ꯇꯣꯝꯕ ꯑꯃꯁꯨꯡ ꯀꯕꯣꯛꯂꯩ ꯄꯥꯈꯠꯅ ꯃꯆꯥꯅꯨꯄꯥꯕꯨ ꯃꯁꯥ ꯅꯣꯝꯗꯨꯅ ꯍꯧꯗꯣꯛꯄ ꯃꯇꯝꯗ ꯀꯔꯤꯁꯨ ꯈꯨꯝꯂꯛꯈꯤꯗ꯭ꯔꯦ꯫ ꯀꯕꯣꯛꯂꯩ ꯃꯆꯥꯅꯨꯄꯥꯕꯨ ꯀꯣꯟꯁꯤꯟꯗꯨꯅ ꯀꯞꯆꯔꯝꯃꯤ꯫ ꯇꯣꯝꯕ ꯆꯤꯡꯅꯅ ꯏꯪꯈꯣꯜꯗ ꯁꯥꯔꯤꯕ ꯁꯪ ꯑꯗꯨꯒꯤ ꯃꯅꯥꯛ ꯇꯝꯅ ꯆꯪꯂꯨꯕ ꯃꯇꯝꯗꯗꯤ ꯑꯣꯏꯔꯝꯂꯤꯕ ꯃꯑꯣꯡ ꯑꯗꯨꯗ ꯃꯀꯣꯛ ꯑꯗꯨ ꯄꯥꯏꯔꯗꯨꯅ ꯂꯩꯃꯥꯏꯗ ꯍꯥꯏꯊꯈꯤꯔꯝꯃꯤ꯫ ꯀꯧꯕ ꯇꯥꯗ꯭ꯔꯕ ꯃꯆꯥꯅꯨꯄꯥ ꯑꯗꯨꯕꯨ ꯄꯝꯂꯗꯨꯅ ꯁꯪ ꯑꯗꯨ ꯇꯝꯅ ꯂꯥꯛꯂꯝꯃꯤ꯫ ꯀꯕꯣꯛꯂꯩꯅ, ꯑꯣ, ꯄꯥꯝꯕꯤ ꯑꯁꯦ ꯍꯨꯔꯥꯟꯕꯁꯤꯡ ꯑꯗꯨꯅ ꯁꯣꯏꯗꯅꯃꯛꯀꯤ ꯍꯨꯒꯗꯕꯒꯤ ꯇꯧꯕ ꯑꯣꯏꯔꯝꯒꯅꯤ꯫ ꯃꯈꯣꯏ ꯄꯥꯕꯨꯡ, ꯀꯔꯤꯒꯨꯝꯕ ꯈꯔꯇꯗꯤ ꯇꯧꯕꯤꯌꯨ, ꯏꯆꯥꯅꯨꯄꯥ ꯑꯁꯦ ꯀꯧꯕ ꯑꯃꯠꯇ ꯇꯥꯈꯤꯗ꯭ꯔꯦ, ꯅꯤꯡꯉꯥꯏꯗꯅ ꯑꯗꯨꯃꯛ ꯇꯨꯝꯊꯈ꯭ꯔꯦ꯫ ꯃꯁꯦ ꯑꯩꯒꯤ ꯏꯔꯥꯜ, ꯑꯩꯈꯣꯏꯅ ꯆꯦꯛꯁꯤꯜꯍꯧꯗꯕꯗꯒꯤ ꯊꯣꯛꯂꯤꯕ ꯉꯥꯛꯇꯅꯤ꯫ ꯀꯕꯣꯛꯂꯩ ꯀꯞꯂꯒ, ꯍꯧꯖꯤꯛ ꯀꯩꯗꯧꯁꯤ ꯍꯥꯏꯕꯅꯣ? ꯎꯄꯥꯏ ꯑꯃꯠꯇꯗꯤ ꯊꯤꯕꯤꯌꯨꯕ, ꯑꯩ ꯏꯆꯥꯅꯨꯄꯥꯁꯦ ꯌꯥꯎꯗꯅ ꯍꯤꯡꯕ ꯉꯝꯂꯣꯏꯌꯦ꯫ ꯏꯆꯥꯗꯣ ꯑꯩꯒꯤꯁꯨ ꯌꯥꯎꯔꯤꯕꯅꯤ, ꯑꯩꯁꯨ ꯃꯍꯥꯛꯄꯨ ꯅꯨꯡꯁꯤꯔꯤꯕꯅꯤ, ꯀꯔꯤꯅꯣ ꯑꯩꯅ ꯇꯧꯒꯗꯧꯔꯤꯕꯁꯤꯕꯣ? ꯑꯁꯨꯝꯅ ꯂꯩꯔꯤꯉꯩ ꯇꯟꯖꯥ ꯑꯁꯤꯗ ꯈꯪꯍꯧꯗꯅ ꯁ꯭ꯋꯔꯒꯗꯒꯤ ꯑꯔꯪꯕ ꯃꯉꯥꯜ ꯑꯃ ꯊꯣꯔꯛꯂꯝꯃꯤ꯫ ꯃꯇꯧ ꯑꯗꯨꯗ ꯇꯣꯝꯕ ꯑꯃꯁꯨꯡ ꯀꯕꯣꯛꯂꯩ ꯑꯗꯨ ꯉꯛꯅ ꯌꯦꯡꯖꯔꯝꯃꯤ꯫ ꯈꯪꯍꯧꯗꯅ ꯃꯉꯥꯜ ꯑꯗꯨꯗꯒꯤ ꯑꯍꯜ ꯑꯃ ꯊꯣꯔꯛꯂꯝꯃꯤ꯫ ꯑꯍꯜ ꯑꯗꯨ ꯃꯃꯥꯡꯗ ꯊꯦꯡꯅꯈ꯭ꯔꯕ ꯑꯗꯨ ꯑꯣꯏꯔꯝꯃꯤ꯫ ꯃꯗꯨ ꯎꯕꯗ ꯊꯤꯟꯊꯕ ꯇꯧꯗ ꯇꯣꯝꯕ ꯑꯃꯁꯨꯡ ꯀꯕꯣꯛꯂꯩꯅ ꯐꯠ ꯆꯦꯟꯁꯤꯜꯂꯒ ꯑꯍꯜ ꯑꯗꯨꯒꯤ ꯃꯈꯣꯡ ꯀꯣꯜꯂꯗꯨꯅ ꯀꯞꯆꯔꯝꯃꯤ꯫ ꯀꯕꯣꯛꯂꯩꯅ ꯀꯞꯂꯒ, ꯏꯄꯥꯒꯨꯝꯂꯕ, ꯑꯩꯍꯥꯛꯀꯤ ꯏꯆꯥꯅꯨꯄꯥ ꯑꯁꯤꯕꯨ ꯊꯋꯥꯏ ꯑꯃꯨꯛꯇꯗꯤ ꯍꯥꯞꯄꯤꯌꯨ, ꯃꯍꯥꯛ ꯌꯥꯎꯗ꯭ꯔꯕꯗꯤ ꯑꯩꯈꯣꯏ ꯍꯤꯡꯕ ꯉꯝꯂꯔꯣꯏ꯫ ꯑꯩꯈꯣꯏꯒꯤ ꯑꯁꯣꯏꯕꯒꯤꯗꯃꯛ ꯈꯣꯡꯗ꯭ꯔꯨꯝ ꯄꯥꯝꯕꯤ ꯑꯗꯣ ꯍꯨꯔꯥꯟꯕꯁꯤꯡ ꯑꯗꯨꯅ ꯐꯨꯛꯇꯠꯄꯤꯈ꯭ꯔꯕ ꯃꯥꯜꯂꯤ꯫ ꯅꯈꯣꯏ ꯑꯅꯤꯒꯤ ꯄꯨꯛꯆꯦꯜ ꯁꯦꯡꯕ ꯅꯇꯧ ꯑꯗꯨꯅ ꯑꯩꯒꯤ ꯊꯃꯣꯏ ꯑꯁꯤ ꯄꯦꯜꯂꯤ꯫ ꯅꯈꯣꯏꯅ ꯁꯣꯏꯕꯗꯒꯤ ꯅꯠꯇꯦ, ꯅꯈꯣꯏꯒꯤ ꯅꯔꯥ ꯂꯩꯇꯦ꯫ ꯇꯣꯝꯕ ꯃꯈꯨꯠ ꯂꯣꯟꯅꯔꯗꯨꯅ, ꯏꯄꯥꯒꯨꯝꯂꯕ, ꯑꯃꯨꯛꯇꯗꯤ ꯏꯆꯥꯒꯤ ꯊꯋꯥꯏ ꯀꯟꯕꯤꯌꯨ꯫ ꯑꯍꯜ ꯑꯗꯨꯅ ꯃꯣꯃꯣꯟ ꯅꯣꯛꯂꯒ, ꯀꯔꯤꯁꯨ ꯄꯥꯈꯠꯀꯅꯨ, ꯑꯩꯅ ꯁꯣꯏꯗꯅ ꯅꯈꯣꯏ ꯑꯅꯤꯒꯤ ꯅꯤꯡꯕ ꯊꯨꯡꯍꯟꯒꯅꯤ꯫ ꯑꯁꯤ ꯍꯥꯏꯔꯗꯨꯅ ꯑꯍꯜ ꯑꯗꯨꯅ ꯎꯠ ꯑꯣꯜꯂꯕ ꯈꯣꯡꯗ꯭ꯔꯨꯝ ꯄꯥꯝꯕꯤ ꯑꯗꯨꯕꯨ ꯃꯈꯨꯠꯅ ꯈꯔ ꯈꯣꯝꯂꯗꯨꯅ ꯊꯋꯥꯏ ꯌꯥꯎꯗ꯭ꯔꯕ ꯍꯛꯆꯥꯡ ꯑꯗꯨꯒꯤ ꯃꯊꯛꯇ ꯁꯤꯟꯕ ꯊꯨꯡꯅ ꯆꯥꯏꯁꯤꯜꯂꯝꯃꯤ꯫ ꯃꯇꯝ ꯑꯗꯨꯗ ꯑꯊꯧꯕꯗꯨ ꯈꯨꯗꯛ ꯑꯗꯨꯗ ꯍꯧꯒꯠꯂꯛꯂꯝꯃꯤ꯫ ꯃꯗꯨ ꯎꯕꯗ ꯇꯣꯝꯕ ꯑꯃꯁꯨꯡ ꯀꯕꯣꯛꯂꯩꯗꯨ ꯍꯔꯥꯎꯅ ꯆꯦꯟꯁꯤꯟꯗꯨꯅ ꯃꯆꯥꯅꯨꯄా ꯑꯗꯨꯕꯨ ꯃꯤꯅ ꯂꯧꯈꯤꯅꯤ ꯃꯇꯥꯒꯨꯝ ꯆꯦꯠꯅ ꯀꯣꯟꯁꯤꯟꯖꯔꯝꯃꯤ꯫ ꯑꯍꯜ ꯑꯗꯨꯅ ꯃꯣꯃꯣꯟ ꯅꯣꯛꯂꯒ, ꯅꯈꯣꯏ ꯑꯅꯤꯅ ꯅꯆꯥꯅꯨꯄꯥ ꯅꯨꯡꯁꯤꯕꯒꯤ ꯃꯑꯣꯡꯕꯨ ꯎꯔꯒ ꯑꯩꯒꯤ ꯊꯃꯣꯏ ꯑꯁꯤ ꯄꯦꯜꯂꯤ꯫ ꯉꯁꯤꯗꯒꯤꯗꯤ ꯅꯍꯥꯛꯀꯤ ꯅꯆꯥꯅꯨꯄꯥꯒꯤ ꯊꯋꯥꯏ ꯑꯗꯣ ꯀꯔꯤꯅꯁꯨ ꯃꯍꯨꯠ ꯁꯤꯜꯂꯔꯣꯏ, ꯍꯛꯆꯥꯡ ꯃꯅꯨꯡꯗ ꯑꯗꯨꯃꯛ ꯌꯥꯎꯔꯒꯅꯤ꯫ ꯀꯕꯣꯛꯂꯩ ꯊꯧꯒꯜꯂꯣꯟ ꯎꯠꯇꯨꯅ, ꯊꯥꯒꯠꯆꯔꯤ ꯏꯄꯥꯒꯨꯝꯂꯕ꯫ ꯑꯍꯜ ꯑꯗꯨꯅ ꯑꯊꯧꯕꯒꯤ ꯃꯀꯣꯛꯇ ꯑꯍꯨꯝꯂꯛ ꯅꯥꯟꯊꯕꯤꯔꯒ, ꯏꯆꯥꯗꯤ ꯑꯐꯕ ꯃꯤꯑꯣꯏ ꯑꯣꯏꯗꯨꯅ ꯍꯌꯦꯡ ꯃꯄꯨꯡ ꯃꯔꯩ ꯐꯥꯔꯕ ꯃꯇꯨꯡꯗ ꯅꯍꯥꯛꯀꯤ ꯑꯄꯣꯛꯄ ꯑꯄꯣꯛꯄꯤꯕꯨ ꯂꯨꯅ ꯇꯧꯕꯤꯗꯨꯅ ꯅꯨꯡꯁꯤꯅꯅ ꯍꯤꯡꯃꯤꯟꯅꯕ ꯑꯣꯏꯖꯔꯣ, ꯅꯨꯡꯉꯥꯏ ꯌꯥꯏꯐꯅ ꯄꯥꯟꯕ ꯑꯣꯏꯔꯣꯀꯣ꯫ ꯑꯁꯤ ꯍꯥꯏꯔꯝꯂꯒ ꯑꯍꯜ ꯑꯗꯨ ꯑꯗꯨꯃꯛ ꯃꯥꯡꯈꯤꯔꯝꯃꯤ꯫ ꯁꯣꯝꯗꯅ
ꯁꯨꯅꯤꯡꯗꯅ ꯅꯨꯡꯉꯥꯏꯕ ꯄꯥꯝꯕ ꯍꯨꯔꯥꯟꯕ ꯑꯍꯨꯝꯗꯨ ꯃꯈꯣꯏ ꯑꯍꯨꯝꯗꯒꯤ ꯍꯦꯟꯅ ꯁꯥꯊꯤꯕ ꯗꯥꯀꯨ ꯀꯌꯥ ꯑꯃ ꯊꯦꯡꯅꯕꯗꯒꯤ ꯐꯥꯔꯒ ꯄꯨꯔꯝꯃꯤ ꯑꯗꯨꯒ ꯊꯕꯛ ꯁꯨꯍꯟꯗꯨꯅ ꯁꯦꯜ ꯀꯌꯥ ꯑꯃ ꯇꯥꯜꯍꯜꯂꯝꯃꯤ꯫ ꯁꯥꯅꯧ ꯁꯣꯔ ꯊꯕꯦꯠ ꯊꯕꯦꯠ ꯍꯣꯜꯂꯒ, "ꯏꯇꯥꯎ, ꯃꯤꯒꯤ ꯐꯠꯇꯅꯕ ꯇꯧꯔꯨꯕ, ꯁꯨꯅꯤꯡꯗꯅ ꯑꯍꯥꯎꯕ ꯆꯥꯕ ꯄꯥꯝꯂꯨꯕ, ꯉꯁꯤꯗꯤ ꯑꯆꯧꯕ ꯐꯠꯇꯕ ꯀꯣꯝ ꯑꯃꯗ ꯇꯥꯔꯦꯗꯅ." ꯈꯣꯒꯦꯟꯁꯨ ꯁꯣꯔ ꯁꯥꯡꯅ ꯍꯣꯟꯇꯣꯛꯂꯒ, "ꯑꯩꯈꯣꯏꯅ ꯅꯨꯡꯇꯤꯒꯤ ꯊꯕꯛ ꯈꯔ ꯈꯔ ꯁꯨꯗꯨꯅ ꯁꯦꯜ ꯇꯥꯜꯂꯝꯂꯕꯗꯤ ꯑꯁꯨꯝꯅ ꯊꯣꯛꯂꯝꯂꯣꯏꯗꯕꯅꯤ." ꯆꯥꯎꯕ ꯀꯞꯂꯒ, "ꯌꯥꯔꯦ, ꯇꯣꯛꯑꯁꯤ. ꯏꯁꯥꯒꯤꯗꯗꯤ ꯏꯁꯥꯅ ꯌꯥꯅ ꯂꯧꯖꯕ ꯇꯥꯕꯅꯤ. ꯑꯩꯈꯣꯏꯒꯤ ꯏꯔꯥꯜ ꯑꯗꯣ ꯏꯁꯣꯔ ꯃꯍꯥꯛꯅ ꯀꯣꯛꯄꯤꯔꯕ ꯃꯇꯨꯡꯗ ꯃꯐꯝ ꯑꯁꯤꯗꯒꯤ ꯅꯤꯡꯇꯝꯕ ꯐꯪꯒꯅꯤ." ꯑꯁꯤ ꯍꯥꯏꯔꯗꯨꯅ ꯑꯍꯨꯝ ꯑꯗꯨ ꯍꯧꯈꯤꯕꯗ ꯊꯣꯛꯈꯤꯕ ꯐꯠꯇꯕ ꯊꯧꯗꯣꯛꯁꯤꯡ ꯑꯗꯨ ꯅꯤꯡꯁꯤꯡꯂꯗꯨꯅ ꯀꯞꯆꯔꯝꯃꯤ꯫ ꯑꯁꯨꯝꯅ ꯅꯨꯃꯤꯠ ꯑꯁꯤꯗꯒꯤ ꯀꯕꯣꯛꯂꯩ, ꯇꯣꯝꯕ ꯑꯃꯁꯨꯡ ꯑꯊꯧꯕ ꯑꯗꯨ ꯑꯋꯥꯠ ꯑꯄꯥ ꯂꯩꯇꯅ ꯏꯪꯈꯣꯜ ꯀꯣꯏꯔꯗꯨꯅ ꯑꯌꯦꯠ ꯑꯄꯟ ꯂꯩꯇꯅ ꯅꯨꯡꯉꯥꯏ ꯌꯥꯏꯐꯅ ꯄꯥꯟꯈꯤꯔꯝꯃꯤ꯫